Good morning everyone. ꯉꯁꯤꯁꯦ MNUꯁꯨ ꯑꯣꯏꯀꯣ, ꯍꯦꯄꯤ MNU everyone. ꯀꯩꯅꯣ, ꯀꯗꯥꯏꯗ ꯆꯠꯈ꯭ꯔꯤꯁꯤꯕꯣ? ꯑꯣꯀꯦ꯫ ꯅꯦꯠꯁꯦ ꯈꯤꯇꯪ ꯅꯨꯡꯉꯥꯏꯔꯨꯗ꯭ꯔꯕ ꯃꯥꯜꯂꯦ꯫ ꯃꯌꯥꯝ, ꯑꯩꯈꯣꯏꯒꯤ ꯀꯩꯅꯣꯁꯦ, ꯑꯣꯞꯁꯟ ꯀꯣ, F&O, futures and ꯑꯣꯞꯁꯟꯒꯤ ꯀꯟꯇꯤꯅ꯭ꯌꯨ ꯇꯧꯔꯛꯄ ꯑꯣꯏꯅ ꯀꯣ, ꯀꯟꯇꯤꯅ꯭ꯌꯨ ꯇꯧꯔꯛꯄ ꯑꯣꯏꯅ ꯉꯁꯤꯁꯦ ꯑꯩꯈꯣꯏ ꯃꯅꯤꯅꯦꯁ ꯀꯣ, ꯑꯣꯞꯁꯟꯒꯤ ꯃꯅꯤꯅꯦꯁ, ꯑꯗꯨꯒ ꯁꯦ ꯃꯅꯤꯅꯦꯁ ꯍꯥꯏꯗꯤ ꯀꯩꯝ ꯅꯠꯇꯦ, ꯑꯩꯈꯣꯏ ꯁ꯭ꯇ꯭ꯔꯥꯏꯛ ꯄ꯭ꯔꯥꯏꯁꯇꯣ, ꯁ꯭ꯇ꯭ꯔꯥꯏꯛ ꯄ꯭ꯔꯥꯏꯁꯇꯨꯒꯤ ꯃꯇꯥꯡꯗ ꯑꯩꯈꯣꯏ ꯗꯤꯁꯀꯁꯟ ꯇꯧꯃꯤꯟꯅꯁꯦ ꯀꯣ꯫ ꯁ꯭ꯇ꯭ꯔꯥꯏꯛ ꯄ꯭ꯔꯥꯏꯁꯀꯤ ꯗꯤꯁꯀꯁꯟ ꯇꯧꯗ꯭ꯔꯤꯉꯩꯒꯤ ꯃꯃꯥꯡꯁꯤꯗ ꯑꯩꯅ ꯃꯌꯥꯝꯗ ꯍꯥꯏꯖꯅꯤꯡꯉꯤꯁꯦ ꯀꯩꯅꯣ ꯍꯥꯏꯀꯥꯟꯗ, ETL school of ꯐꯥꯏꯅꯥꯟꯁꯅ ꯀꯣ, ꯍꯟꯗꯛ 2022 ꯀꯣ, 2022ꯁꯤꯗ ꯑꯩꯈꯣꯏꯒꯤ ꯃꯤꯁꯟ ꯑꯃꯈꯛ ꯀꯣ, ꯃꯤꯁꯟꯁꯦ ꯀꯩꯅꯣ ꯍꯥꯏꯔꯒꯗꯤ, ꯊꯥꯎꯖꯟꯁ ꯀꯣ, ꯊꯥꯎꯖꯟꯁ ꯒꯨꯗ ꯇ꯭ꯔꯦꯗꯔꯁꯦ ꯗꯤꯁꯦꯝꯕꯔ 2022ꯒꯤ ꯃꯅꯨꯡꯐꯥꯎꯁꯤꯗ, ꯍꯥꯏꯗꯤ ꯇ꯭ꯔꯦꯟ ꯇꯧꯕ ꯉꯝꯅꯅꯕꯒꯤ ꯑꯗꯨꯃꯥꯏꯅ ꯇꯥꯔꯒꯦꯠ ꯑꯃꯈꯛ ꯊꯝꯃꯤꯀꯣ꯫ ꯍꯥꯏꯔꯤꯕ ꯁꯤꯒꯤ ꯇꯥꯔꯒꯦꯠꯁꯤꯒꯤ ꯃꯤꯁꯟꯁꯦ ꯁꯛꯁꯦꯁ ꯑꯣꯏꯅꯅꯕ ꯍꯣꯠꯅꯕꯗ ꯁꯣꯝꯒꯤ ꯃꯇꯦꯡ ꯀꯣ, ꯑꯩꯈꯣꯏ ꯃꯌꯥꯝꯒꯤ ꯀꯩꯅꯣꯗ ꯁꯞꯄꯣꯔꯠꯁꯦ ꯌꯥꯝꯅ ꯗꯔꯀꯥꯔ ꯑꯣꯏꯀꯣ꯫ ꯑꯗꯨ ꯃꯌꯥꯝꯅ ꯁꯞꯄꯣꯔꯠ ꯇꯧꯕꯤꯌꯨ ꯀꯣ꯫ ETLꯅꯁꯨ ꯉꯝꯅꯕ ꯍꯣꯠꯅꯖꯒꯦ ꯀꯣ, ꯉꯝꯕꯁꯨ ꯑꯣꯏꯖꯒꯦ ꯀꯣ꯫ ꯑꯗꯣ ꯑꯩꯈꯣꯏꯅ ꯃꯅꯤꯅꯦꯁ ꯅꯠꯇ꯭ꯔꯒ ꯑꯩꯈꯣꯏꯒꯤ ꯁ꯭ꯇ꯭ꯔꯥꯏꯛ ꯄ꯭ꯔꯥꯏꯁ ꯀꯣ, ꯃꯅꯤꯅꯦꯁ ꯅꯠꯇ꯭ꯔꯒ ꯁ꯭ꯇ꯭ꯔꯥꯏꯛ ꯄ꯭ꯔꯥꯏꯁꯁꯦ ꯀꯔꯤꯅꯣ ꯍꯥꯏꯔꯒꯗꯤ, ꯁꯦ ꯑꯩꯈꯣꯏꯅ ꯇ꯭ꯔꯦꯗ ꯇꯧꯕ ꯃꯇꯝꯗ, ꯑꯩꯈꯣꯏꯅ ꯇ꯭ꯔꯦꯗ ꯇꯧꯕ ꯃꯇꯝꯗ ꯏꯀ꯭ꯋꯤꯇꯤꯗ ꯆꯪꯁꯤꯜꯂꯒ ꯑꯩꯈꯣꯏꯒꯤ ꯂꯣꯡ ꯇꯥꯔꯝꯗ ꯂꯧꯕ ꯅꯠꯇ꯭ꯔꯒꯅ MISꯇ ꯂꯧꯕ ꯇꯣꯉꯥꯟ ꯇꯣꯉꯥꯟꯅ ꯂꯩ ꯅꯠꯇ꯭ꯔꯥ? ꯑꯗꯨꯒꯤ ꯃꯇꯨꯡꯗ, ꯑꯗꯨ ꯅꯠꯇꯕꯗ ꯗꯦꯔꯥꯏꯚꯦꯇꯤꯞ ꯁꯦꯒꯃꯦꯟ ꯍꯥꯏꯕ ꯑꯃ ꯑꯩꯈꯣꯏ ꯀꯟꯇꯤꯅ꯭ꯌꯨ ꯇꯧꯔꯒ ꯇꯧꯔꯒ ꯂꯥꯛꯏ ꯀ꯭ꯂꯥꯁ ꯀꯣ꯫ ꯗꯦꯔꯥꯏꯚꯦꯇꯤꯞ ꯁꯦꯒꯃꯦꯟꯁꯤꯗ ꯑꯩꯈꯣꯏ ꯆꯪꯁꯤꯜꯂꯀꯥꯟꯗ ꯑꯣꯞꯁꯟꯁ ꯍꯥꯏꯕ ꯑꯃ ꯂꯥꯛꯑꯦ꯫ ꯑꯣꯞꯁꯟꯁꯤꯒꯤ ꯃꯅꯨꯡꯁꯤꯗ ꯑꯩꯈꯣꯏꯅ ꯑꯣꯞꯁꯟꯗ ꯑꯩꯈꯣꯏ ꯇ꯭ꯔꯦꯗ ꯇꯧꯒꯦ ꯍꯥꯏꯔꯒꯗꯤ ꯀꯣ, ꯑꯣꯞꯁꯟꯗ ꯑꯩꯈꯣꯏ ꯇ꯭ꯔꯦꯗ ꯇꯧꯒꯦ ꯍꯥꯏꯔꯒꯗꯤ ꯀꯩꯗꯧꯋꯤ? ꯉꯁꯥꯏ ꯑꯩꯈꯣꯏ ꯑꯣꯞꯁꯟꯒꯤ ꯏꯟꯁꯇ꯭ꯔꯨꯃꯦꯟ ꯑꯃ ꯕꯥꯏ ꯇꯧꯔꯒ ꯅꯠꯇ꯭ꯔꯒ ꯁꯦꯜ ꯇꯧꯔꯒ ꯇ꯭ꯔꯦꯗ ꯇꯧꯅꯤ ꯍꯥꯏꯔꯦ ꯀꯣ, ꯉꯔꯥꯡꯐꯥꯎꯒꯤ ꯀ꯭ꯂꯥꯁꯇ ꯂꯥꯛꯏꯁꯦ꯫ ꯍꯥꯏꯔꯤꯕ ꯑꯣꯞꯁꯟꯒꯤ ꯏꯟꯁꯇ꯭ꯔꯨꯃꯦꯟ ꯑꯩꯈꯣꯏꯅ ꯕꯥꯏ ꯇꯧꯔꯒ ꯅꯠꯇ꯭ꯔꯒ ꯁꯦꯜ ꯇꯧꯔꯒ ꯑꯩꯈꯣꯏꯅ ꯇ꯭ꯔꯦꯗ ꯇꯧꯗꯣꯏꯕ ꯏꯟꯁꯇ꯭ꯔꯨꯃꯦꯟꯁꯦ ꯂꯥꯏꯛ this ꯀꯣ, ꯍꯥꯏꯗꯤ ꯖꯁ ꯑꯩ ꯔꯤꯚꯤꯖꯟ ꯇꯧꯔꯝꯒꯦ ꯉꯔꯥꯡꯒꯤ ꯃꯇꯦꯡ ꯈꯛ ꯀꯣ꯫ ꯅꯤꯐꯇꯤ 12 ꯑꯣꯒꯁ 16 ꯀꯣ, 16,200 CE ꯍꯥꯏꯕꯅꯦꯕ꯫ 16,200 CE ꯍꯥꯏꯕꯅꯤ꯫ ꯍꯥꯏꯔꯤꯕꯁꯤꯒꯤ ꯁ꯭ꯇ꯭ꯔꯥꯏꯛ, ꯁꯤꯒꯤ ꯑꯩꯈꯣꯏ ꯄꯨꯜꯑꯞꯁꯦ, ꯁꯤꯗꯩꯅ ꯁꯤꯐꯥꯎꯁꯦ ꯑꯩꯈꯣꯏꯅ ꯑꯣꯞꯁꯟꯒꯤ ꯏꯟꯁꯇ꯭ꯔꯨꯃꯦꯟ ꯍꯥꯏꯔ ꯈꯪꯅꯩꯀꯣ꯫ ꯁꯤꯒꯤ ꯑꯣꯞꯁꯟꯒꯤ ꯏꯟꯁꯇ꯭ꯔꯨꯃꯦꯟꯁꯤꯗ ꯌꯥꯎꯔꯤꯕ, ꯁꯤꯗ ꯑꯃꯨꯛ ꯆꯪꯁꯤꯜꯂꯀꯥꯟꯗ ꯁꯤꯗ ꯑꯩꯈꯣꯏꯅ ꯅꯤꯐꯇꯤꯁꯤꯅ ꯑꯟꯗꯔꯂꯥꯏꯟ ꯑꯦꯁꯦꯠꯅꯤ ꯍꯥꯏꯔꯦ, 12ꯁꯤꯅ ꯑꯩꯈꯣꯏꯒꯤ ꯑꯦꯛꯁꯄꯥꯏꯔꯤ ꯗꯦꯅꯤ ꯍꯥꯏꯈ꯭ꯔꯦꯀꯣ ꯉꯔꯥꯡꯒꯤ ꯃꯇꯨꯡ ꯏꯟꯅ꯫ ꯑꯗꯨꯒ ꯁꯦ ꯑꯥꯒꯁ ꯀꯣ, ꯑꯥꯒꯁꯁꯤꯅ ꯑꯩꯈꯣꯏ ꯑꯥꯒꯁ ꯃꯟꯊ ꯀꯣ, ꯍꯥꯏꯗꯤ ꯃꯟꯊꯂꯤ ꯑꯦꯛꯁꯄꯥꯏꯔꯤꯗꯨꯅꯤ꯫ ꯑꯗꯨꯒ 16,200ꯁꯤꯅ ꯑꯩꯈꯣꯏꯒꯤ ꯁ꯭ꯇ꯭ꯔꯥꯏꯛ ꯄ꯭ꯔꯥꯏꯁꯅꯦ ꯍꯥꯏꯔꯦ꯫ ꯑꯗꯨꯒ CE ꯀꯣ, CEꯁꯤꯅ ꯀꯔꯤꯅꯦꯕ? ꯀꯣꯜ ꯑꯣꯞꯁꯟ ꯑꯣꯔ ꯄꯨꯠ ꯑꯣꯞꯁꯟꯗꯨ ꯑꯁꯤꯗꯒꯤ ꯈꯪ ꯉꯝꯃꯦ ꯍꯥꯏꯔꯦꯀꯣ꯫ ꯁꯤꯅ ꯏꯟꯗꯦꯛꯁꯀꯤꯅꯤ, ꯏꯟꯗꯦꯛꯁꯀꯤꯅꯤ꯫ ꯑꯗꯨꯒ ꯑꯩꯈꯣꯏꯅ ꯁ꯭ꯇꯣꯛꯀꯤ ꯑꯣꯞꯁꯟꯗ ꯌꯦꯡꯉꯒꯗꯤ ꯃꯥꯒꯤ ꯏꯟꯁꯇ꯭ꯔꯨꯃꯦꯟꯁꯦ ꯀꯃꯥꯏꯅ ꯂꯩꯒꯦ ꯍꯥꯏ ꯀꯥꯟꯗ SBI ꯕꯦꯡꯀꯤꯀꯣ, ꯁꯦꯞꯇꯦꯝꯕꯔ ꯑꯗꯨꯒ 420 PE ꯍꯥꯏꯔꯁꯤꯕ, ꯑꯦꯛꯖꯥꯝꯄꯜ ꯑꯣꯏꯅ꯫ SBIꯁꯤ ꯑꯩꯈꯣꯏꯒꯤ ꯑꯟꯗꯔꯂꯥꯏꯟ ꯑꯦꯁꯦꯠꯇꯨꯒꯤ ꯃꯃꯤꯡꯅꯤ꯫ ꯁꯦꯞꯇꯦꯝꯕꯔ ꯈꯛꯇꯪ ꯍꯥꯏꯔꯝꯃꯦ꯫ ꯀꯔꯤꯒꯤꯅꯣ? ꯁ꯭ꯇꯣꯛꯇꯗꯤ ꯋꯤꯛꯂꯤ ꯑꯦꯛꯁꯄꯥꯏꯔꯤ ꯂꯩꯇꯦꯀꯣ꯫ ꯁ꯭ꯇꯣꯛꯇ ꯋꯤꯛꯂꯤ ꯑꯦꯛꯁꯄꯥꯏꯔꯤ ꯂꯩꯇꯦ꯫ ꯑꯣꯟꯂꯤ ꯀꯩꯅꯣ ꯈꯛꯇꯪ, ꯃꯟꯊꯂꯤ ꯑꯦꯛꯁꯄꯥꯏꯔꯤ ꯈꯛꯇꯪ ꯑꯣꯏꯀꯣ꯫ ꯋꯤꯛꯂꯤ ꯑꯦꯛꯁꯄꯥꯏꯔꯤꯁꯤ ꯀꯗꯥꯏꯗ ꯂꯩꯒꯦ ꯍꯥꯏ ꯀꯥꯟꯗ ꯑꯩꯈꯣꯏ ꯏꯟꯗꯦꯛꯁꯇ ꯂꯩꯒꯅꯤꯀꯣ꯫ ꯑꯗꯨꯒ PE꯫ ꯑꯩꯈꯣꯏꯅ ꯉꯁꯤ ꯈꯪꯁꯦ ꯍꯥꯏꯁꯤꯅ ꯁꯤꯗ ꯌꯥꯎꯔꯤꯁꯦ, 420 ꯁ꯭ꯇ꯭ꯔꯥꯏꯛ ꯄ꯭ꯔꯥꯏꯁ ꯅꯠꯇ꯭ꯔꯒ 16,200 ꯀꯣ, ꯁ꯭ꯇ꯭ꯔꯥꯏꯛ ꯄ꯭ꯔꯥꯏꯁꯅꯦꯕ ꯑꯩꯈꯣꯏꯅ ꯈꯪꯃꯤꯟꯅꯁꯦ ꯍꯥꯏꯁꯦ꯫ ꯌꯥꯅꯤꯀꯣ? ꯑꯗꯨꯗꯤ ꯑꯩꯈꯣꯏꯅ ꯃꯁꯤ ꯈꯪꯁꯦ ꯍꯥꯏꯔꯒꯗꯤ ꯃꯈꯥꯗ ꯀꯨꯝꯃꯛꯁꯤ, ꯑꯗꯨꯒ ꯑꯩꯈꯣꯏ ꯁꯤꯗ ꯌꯦꯡꯃꯤꯟꯅꯁꯤ ꯀꯣ꯫ 16,200ꯁꯤ ꯁ꯭ꯇ꯭ꯔꯥꯏꯛ ꯄ꯭ꯔꯥꯏꯁꯅꯦ ꯍꯥꯏꯔꯦ꯫ Cꯁꯤꯅ ꯀꯣꯜ ꯑꯣꯞꯁꯟ ꯌꯨꯔꯣꯄꯤꯌꯟ ꯁ꯭ꯇꯥꯏꯜ, Pꯁꯤꯅ ꯄꯨꯠ ꯑꯣꯞꯁꯟ ꯌꯨꯔꯣꯄꯤꯌꯟ ꯁ꯭ꯇꯥꯏꯜꯅꯤ ꯍꯥꯏꯔꯦꯀꯣ꯫ ꯑꯣꯀꯦ, ꯑꯗꯨꯗꯤ ꯁ꯭ꯇ꯭ꯔꯥꯏꯛ ꯄ꯭ꯔꯥꯏꯁꯁꯦ ꯀꯩꯅꯣ ꯌꯦꯡꯉꯁꯤꯕ꯫ ꯁ꯭ꯇ꯭ꯔꯥꯏꯛ ꯄ꯭ꯔꯥꯏꯁꯁꯦ ꯉꯁꯥꯏꯒꯤ ꯃꯅꯤꯅꯦꯁ ꯍꯥꯏꯕꯗꯨꯅꯤꯀꯣ꯫ moneyness of an option ꯁꯤꯗ ꯀꯩꯅꯣ ꯂꯥꯛꯇꯣꯏꯅꯦꯕ꯫ ꯁ꯭ꯇ꯭ꯔꯥꯏꯛ ꯄ꯭ꯔꯥꯏꯁꯁꯦ ꯉꯁꯥꯏꯒꯤ ꯅꯪꯒꯤ ꯂꯩꯔꯤꯕ ꯑꯟꯗꯔꯂꯥꯏꯟ ꯑꯦꯁꯦꯠꯀꯤ ꯄ꯭ꯔꯥꯏꯁꯇꯣ ꯑꯗꯨꯗꯒꯤ ꯗꯦꯔꯥꯏꯞ ꯇꯧꯊꯣꯛꯑꯀꯥꯟꯗ ꯑꯩꯈꯣꯏꯒꯤ ꯏꯟꯁꯇ꯭ꯔꯨꯃꯦꯟ ꯃꯌꯥꯝ ꯑꯃ ꯁꯦꯝꯕꯗ ꯌꯨꯅꯤꯛ ꯑꯣꯏꯅꯅꯕꯀꯣ, ꯍꯥꯏꯗꯤ ꯄ꯭ꯔꯤ ꯗꯤꯐꯥꯏꯟ ꯇꯧꯔꯕ ꯑꯗꯨꯝꯕ ꯄ꯭ꯔꯥꯏꯁ ꯑꯃꯅꯦꯕꯀꯣ, ꯁ꯭ꯇ꯭ꯔꯥꯏꯛ ꯄ꯭ꯔꯥꯏꯁꯁꯦ꯫ ꯑꯗꯨ ꯁ꯭ꯇ꯭ꯔꯥꯏꯛ ꯄ꯭ꯔꯥꯏꯁ ꯍꯥꯏꯕꯅꯦ, ꯁꯦꯡꯅ ꯃꯥꯒꯤ ꯑꯩꯈꯣꯏꯅ ꯁꯦ ꯄꯣꯠꯀꯤ ꯃꯃꯜ ꯑꯗꯨꯃꯥꯏꯅ ꯑꯣꯏꯕ꯭ꯔꯥ ꯍꯥꯏꯔꯒꯗꯤ ꯑꯣꯏꯗꯦꯀꯣ꯫ ꯑꯣꯀꯦ꯫ ꯑꯗꯨꯒ ꯉꯁꯥꯏꯒꯤ ꯁ꯭ꯇ꯭ꯔꯥꯏꯛ ꯄ꯭ꯔꯥꯏꯁꯁꯦ ꯁꯄꯣꯁ ꯑꯩꯈꯣꯏꯅ ꯅꯤꯐꯇꯤ 50ꯒꯤ ꯍꯥꯏꯔꯁꯤ, ꯅꯤꯐꯇꯤ 50ꯒꯤ ꯍꯧꯖꯤꯛ ꯍꯧꯖꯤꯛ ꯂꯩꯔꯤꯕ ꯃꯥꯒꯤ ꯄ꯭ꯔꯥꯏꯁꯁꯦ ꯑꯩꯈꯣꯏꯅ ꯁꯦ 16,250ꯅꯦꯅ ꯈꯜꯂꯁꯤ ꯁꯄꯣꯁ ꯀꯣ, 16,250 ꯀꯣ꯫ ꯁ꯭ꯋꯥꯏ ꯃꯇꯥꯡꯁꯤꯗ ꯀꯔꯤꯃꯨꯛ ꯂꯥꯛꯀꯦ ꯀꯥꯟꯗ ꯁ꯭ꯄꯣꯠ ꯄ꯭ꯔꯥꯏꯁ ꯍꯥꯏꯕ ꯑꯃ ꯊꯣꯔꯛꯏ꯫ ꯁ꯭ꯄꯣꯠ ꯄ꯭ꯔꯥꯏꯁꯁꯦ ꯀꯔꯤꯅꯣ ꯍꯥꯏꯔꯒꯗꯤ ꯉꯁꯥꯏꯒꯤ ꯀꯔꯦꯟ ꯃꯥꯔꯀꯦꯠ ꯄ꯭ꯔꯥꯏꯁꯇꯣ, ꯍꯧꯖꯤꯛ ꯍꯧꯖꯤꯛ ꯂꯩꯔꯤꯕ ꯅꯪꯒꯤ ꯀꯩꯅꯣꯁꯤꯒꯤ ꯑꯩꯈꯣꯏꯒꯤ ꯑꯟꯗꯔꯂꯥꯏꯟ ꯑꯦꯁꯦꯠꯁꯦ, ꯁꯤꯒꯤ ꯍꯧꯖꯤꯛ ꯑꯣꯏꯔꯤꯕ ꯄ꯭ꯔꯥꯏꯁꯇꯣ ꯑꯗꯨꯅ ꯃꯥꯒꯤ ꯀꯩꯅꯣꯁꯤ ꯑꯣꯏꯗꯣꯏꯅꯦꯕ꯫ ꯁꯤ ꯑꯦꯛꯖꯥꯝꯄꯜ ꯑꯣꯏꯅ ꯍꯥꯏꯔꯀꯥꯟꯗ ꯅꯤꯐꯇꯤ 50ꯒꯤ ꯁꯤꯗ ꯄ꯭ꯔꯥꯏꯁ ꯀꯌꯥꯅꯣ? 14,300 ꯀꯣ, 47 ꯀꯣ꯫ ꯑꯗꯨꯒ ꯅꯤꯐꯇꯤꯗꯒꯤ ꯗꯦꯔꯥꯏꯞ ꯇꯧꯊꯣꯛꯑꯒ ꯁꯦꯝꯃꯛꯏꯕ ꯑꯩꯈꯣꯏꯒꯤ ꯑꯣꯞꯁꯟꯒꯤ ꯃꯥꯒꯤ ꯏꯟꯁꯇ꯭ꯔꯨꯃꯦꯟꯁꯦ, ꯁꯤꯗ ꯌꯦꯡꯁꯤꯀꯣ, ꯅꯤꯐꯇꯤ 14 ꯖꯅꯋꯥꯔꯤ ꯀꯣ, ꯑꯗꯨꯒ 13,000 CE ꯍꯥꯏꯔꯤꯕ ꯀꯣ꯫ ꯁꯤꯗ ꯌꯥꯎꯔꯤꯕ 13,000ꯁꯦ ꯁꯤꯁꯤꯅ ꯁ꯭ꯇ꯭ꯔꯥꯏꯛ ꯄ꯭ꯔꯥꯏꯁꯅꯦ꯫ ꯑꯗꯨꯒ ꯁꯤꯗ ꯃꯥꯒꯤ ꯁꯣꯝ ꯅꯥꯀꯟ ꯔꯥꯏꯠ ꯁꯥꯏꯗꯇ ꯏꯔꯤꯕ ꯃꯃꯜꯁꯦ 13,043 ꯍꯥꯏꯅ ꯑꯃ ꯏꯔꯤꯁꯦ, 1,343 ꯀꯣ, ꯁꯣꯔꯤ, 1,340ꯁꯦ ꯁꯤꯁꯤꯅ ꯑꯩꯈꯣꯏꯒꯤ ꯑꯣꯞꯁꯟꯒꯤ ꯄ꯭ꯔꯥꯏꯁ ꯑꯣꯏꯗꯣꯏꯅꯤ ꯀꯣ꯫ ꯑꯗꯨꯒ ꯁ꯭ꯄꯣꯠ ꯄ꯭ꯔꯥꯏꯁ ꯍꯥꯏꯔꯒꯅ ꯉꯁꯥꯏꯒꯤ ꯑꯟꯗꯔꯂꯥꯏꯟ ꯑꯦꯁꯦꯠ ꯑꯣꯏꯔꯤꯕ ꯅꯤꯐꯇꯤ 50ꯁꯦ, ꯁꯤꯒꯤ ꯃꯥꯒꯤ ꯄ꯭ꯔꯥꯏꯁꯁꯦ ꯁꯤꯁꯤꯅ ꯑꯩꯈꯣꯏꯒꯤ ꯁ꯭ꯄꯣꯠ ꯄ꯭ꯔꯥꯏꯁꯅꯦꯕ ꯀꯣ꯫ ꯑꯩꯈꯣꯏꯒꯤ ꯁꯤꯒꯤ ꯂꯩꯔꯤꯕ ꯑꯟꯗꯔꯂꯥꯏꯟ ꯑꯦꯁꯦꯠꯀꯤ ꯄ꯭ꯔꯥꯏꯁ, ꯁ꯭ꯄꯣꯠ ꯄ꯭ꯔꯥꯏꯁꯁꯦ, ꯁꯤꯒꯤ ꯃꯇꯨꯡ ꯏꯟꯅ ꯑꯩꯈꯣꯏꯒꯤ ꯁ꯭ꯇ꯭ꯔꯥꯏꯛ ꯄ꯭ꯔꯥꯏꯁꯁꯤꯡꯁꯦ ꯁꯦꯝꯃꯦꯕ, ꯌꯥꯅꯤꯀꯣ꯫ ꯑꯗꯨ ꯁ꯭ꯇ꯭ꯔꯥꯏꯛ ꯄ꯭ꯔꯥꯏꯁꯁꯤꯡꯁꯦ ꯀꯃꯥꯏꯅ ꯁꯦꯝꯃꯛꯏꯅꯣ ꯑꯩꯈꯣꯏ ꯌꯦꯡꯃꯤꯟꯅꯁꯤ꯫ ꯁ꯭ꯇ꯭ꯔꯥꯏꯛ ꯄ꯭ꯔꯥꯏꯁꯁꯦ ꯅꯤꯐꯇꯤ 50ꯒꯤ ꯑꯣꯏꯅ ꯀꯣ, ꯅꯠꯇ꯭ꯔꯒꯅ ꯑꯦꯅꯤ ꯏꯟꯗꯦꯛꯁ ꯑꯃꯒꯤ ꯅꯠꯇ꯭ꯔꯒ ꯑꯦꯅꯤ ꯁ꯭ꯇꯣꯛ ꯑꯃꯒꯤꯀꯣ, ꯇꯣꯉꯥꯟ ꯇꯣꯉꯥꯟꯕ ꯀꯩꯅꯣꯗ, ꯗꯤꯐ꯭ꯔꯦꯟ ꯗꯤꯐ꯭ꯔꯦꯟ ꯀꯩꯅꯣꯗ ꯑꯩꯈꯣꯏꯒꯤ ꯐꯣꯝ ꯇꯧꯋꯦꯀꯣ꯫ ꯑꯣꯀꯦ꯫ ꯃꯥꯒꯤ ꯂꯩꯔꯤꯕ ꯄ꯭ꯔꯥꯏꯁꯇꯨꯒꯤ ꯃꯇꯨꯡ ꯏꯟꯅ ꯀꯣ꯫ ꯁꯦ ꯑꯦꯛꯖꯥꯝꯄꯜ ꯑꯣꯏꯅ ꯅꯤꯐꯇꯤ 50 ꯍꯥꯏꯔꯁꯤ꯫ ꯅꯤꯐꯇꯤ 50ꯁꯦ ꯍꯧꯖꯤꯛ ꯍꯧꯖꯤꯛ ꯑꯩꯈꯣꯏ ꯁꯤꯗ ꯑꯩꯒꯤ ꯁꯤ ꯑꯦꯛꯖꯥꯝꯄꯜꯁꯤꯒꯤ ꯃꯇꯨꯡ ꯏꯟꯅ 16,250ꯁꯦ ꯑꯩꯈꯣꯏ ꯁ꯭ꯇ꯭ꯔꯥꯏꯛ ꯄ꯭ꯔꯥꯏꯁꯅꯦꯅ ꯂꯧꯔꯁꯤ ꯀꯣ꯫ 16,250ꯁꯦ ꯁ꯭ꯇ꯭ꯔꯥꯏꯛ ꯄ꯭ꯔꯥꯏꯁ, ꯁ꯭ꯄꯣꯠ ꯄ꯭ꯔꯥꯏꯁꯅꯦꯅ ꯂꯧꯔꯁꯤ ꯀꯣ꯫ ꯁꯤꯒꯤ ꯄ꯭ꯔꯥꯏꯁ ꯂꯩꯔꯤꯁꯤꯗ ꯑꯩꯈꯣꯏꯅ ꯁꯤꯗꯒꯤ ꯉꯁꯥꯏꯒꯤ ꯍꯣꯔꯦꯟ ꯑꯩꯈꯣꯏꯅ at the money, in the money, ꯑꯗꯩꯗꯤ ꯑꯥꯎꯠ ꯑꯣꯐ the money ꯀꯥꯏꯅ ꯁꯦꯂꯦꯛ ꯇꯧꯔꯛꯇꯣꯔꯤꯀꯣ꯫ ꯁꯤ ꯌꯧꯁꯤꯟꯗ꯭ꯔꯤꯉꯩꯁꯤꯗ ꯁ꯭ꯇ꯭ꯔꯥꯏꯛ ꯄ꯭ꯔꯥꯏꯁꯁꯦ, ꯅꯤꯐꯇꯤ 50ꯒꯤ ꯁ꯭ꯇ꯭ꯔꯥꯏꯛ ꯄ꯭ꯔꯥꯏꯁꯁꯦ 50-50ꯒꯤ ꯗꯤꯐ꯭ꯔꯦꯟꯁꯇ, 50-50ꯒꯤ ꯗꯤꯐ꯭ꯔꯦꯟꯁꯇ ꯅꯤꯐꯇꯤ 50ꯒꯤ ꯁ꯭ꯇ꯭ꯔꯥꯏꯛ ꯄ꯭ꯔꯥꯏꯁꯁꯦ ꯁꯦꯝꯃꯤꯀꯣ, 50-50ꯒꯤ ꯗꯤꯐ꯭ꯔꯦꯟꯁꯇ꯫ ꯍꯥꯏꯗꯤ 16,000, ꯃꯊꯪꯗ 16,050, 16,100, 150, 200, 250, 300, 350 ꯍꯥꯏꯅ ꯁꯨꯃꯥꯏꯅ ꯇꯧꯔꯒ ꯀꯣ, ꯃꯥꯒꯤ ꯁ꯭ꯇ꯭ꯔꯥꯏꯛ ꯄ꯭ꯔꯥꯏꯁꯁꯦ ꯁꯨꯃꯥꯏꯅ ꯇꯧꯔꯒ ꯁꯦꯝꯃꯦꯕ꯫ ꯌꯥꯅꯤꯀꯣ? ꯑꯗꯨ ꯑꯩꯈꯣꯏ ꯁ꯭ꯇꯣꯛꯇꯁꯨ ꯏꯟꯗꯦꯛꯁꯇꯁꯨ ꯂꯣꯏꯅꯃꯛꯇ 50-50 ꯗꯤꯐ꯭ꯔꯦꯟꯁꯇ ꯁꯦꯝꯒꯗ꯭ꯔꯥ ꯍꯥꯏꯔꯒꯗꯤ ꯁꯦꯝꯃꯣꯏꯀꯣ꯫ ꯁꯦꯝꯃꯣꯏ꯫ ꯅꯤꯐꯇꯤ 50ꯗ ꯑꯩꯈꯣꯏ 50-50 ꯗꯤꯐ꯭ꯔꯦꯟꯁꯇ ꯁꯦꯝꯃꯤ꯫ ꯕꯦꯡꯛ ꯅꯤꯐꯇꯤꯗ 100ꯀꯤ ꯗꯤꯐ꯭ꯔꯦꯟꯁꯇ ꯁꯦꯝꯃꯤ꯫ SBIꯗ ꯑꯩꯈꯣꯏ 5 ꯀꯣ, 5ꯀꯤ ꯗꯤꯐ꯭ꯔꯦꯟꯁꯇ ꯁꯦꯝꯃꯤ꯫ ꯑꯥꯏꯗꯤꯌꯥꯗ 1ꯒꯤ ꯗꯤꯐ꯭ꯔꯦꯟꯁꯇ ꯁꯦꯝꯃꯤ ꯀꯣ, ꯃꯥꯒꯤ ꯃꯥꯔꯀꯦꯠꯇꯨꯒꯤ ꯅꯣꯡꯃꯗ ꯃꯨꯚ ꯇꯧꯕ ꯉꯝꯕ ꯆꯥꯡꯗꯣ ꯑꯗꯨꯒꯤ ꯌꯦꯡꯉꯀꯥꯟꯗ, ꯑꯗꯨꯒ ꯃꯥꯒꯤ ꯍꯥꯏꯗꯤ ꯅꯣꯡꯃꯗ ꯃꯥꯅ ꯃꯨꯚ ꯇꯧꯕ ꯃꯤꯟꯁ ꯃꯥꯒꯤ ꯚꯣꯂꯦꯇꯤꯂꯤꯇꯤ ꯍꯥꯏꯇꯥꯔꯦꯀꯣ, ꯑꯗꯨꯒꯤ ꯃꯇꯨꯡ ꯏꯟꯅ ꯌꯦꯡꯉꯀꯥꯟꯗ ꯑꯩꯈꯣꯏꯒꯤ ꯁ꯭ꯇ꯭ꯔꯥꯏꯛ ꯄ꯭ꯔꯥꯏꯁꯁꯦ ꯗꯤꯐ꯭ꯔꯦꯟ ꯑꯣꯏꯀꯣ꯫ ꯑꯗꯣ ꯁ꯭ꯇ꯭ꯔꯥꯏꯛ ꯄ꯭ꯔꯥꯏꯁꯁꯤꯗꯤ ꯑꯩꯈꯣꯏꯅ ꯁꯦꯝꯒꯗꯧꯕ ꯅꯠꯇꯦ, ꯄ꯭ꯔꯤ ꯗꯤꯐꯥꯏꯟꯅꯤ ꯀꯣ, ꯄ꯭ꯔꯤ ꯗꯤꯐꯥꯏꯟꯅꯤ ꯂꯣꯏꯅꯃꯛ꯫ ꯑꯗꯣ ꯑꯩꯈꯣꯏꯗꯤ ꯖꯁ ꯃꯣꯏꯅ ꯄ꯭ꯔꯤ ꯗꯤꯐꯥꯏꯟ, ꯍꯥꯟꯅꯅ ꯗꯤꯐꯥꯏꯟ ꯇꯧꯔꯒ ꯊꯝꯃꯝꯃꯕ ꯁ꯭ꯇ꯭ꯔꯥꯏꯛ ꯄ꯭ꯔꯥꯏꯁꯀ ꯂꯣꯏꯅꯅ ꯁꯦꯝꯃꯒ ꯊꯝꯃꯝꯃꯕ ꯉꯁꯥꯏꯒꯤ ꯑꯩꯈꯣꯏꯒꯤ ꯏꯟꯁꯇ꯭ꯔꯨꯃꯦꯟꯗꯣ, ꯑꯣꯞꯁꯟꯒꯤ ꯏꯟꯁꯇ꯭ꯔꯨꯃꯦꯟꯁꯦ ꯑꯩꯈꯣꯏ ꯂꯩꯔꯒ ꯅꯠꯇ꯭ꯔꯒ ꯌꯣꯜꯂꯒ ꯑꯩꯈꯣꯏ ꯇ꯭ꯔꯦꯗ ꯇꯧꯗꯣꯏꯅꯦꯕ꯫ ꯌꯥꯅꯤꯀꯣ? ꯍꯧꯖꯤꯛꯁꯤꯗ ꯑꯩꯈꯣꯏ at the money, out the money, in the money, ꯍꯥꯏꯗꯤ ꯃꯅꯤꯅꯦꯁ ꯍꯥꯏꯕ ꯑꯃ ꯌꯦꯡꯃꯤꯟꯅꯁꯤꯕ ꯀꯣ꯫ ꯁꯤꯗ ꯃꯅꯤꯅꯦꯁ ꯍꯥꯏꯕ, moneyness of an option ꯀꯣ꯫ ꯃꯅꯤꯅꯦꯁ ꯁꯤꯗ ꯑꯃꯨꯛ ꯂꯥꯛꯏꯁꯦ ꯀꯩꯅꯣ ꯍꯥꯏꯔꯒꯗꯤ ATM ꯍꯥꯏꯕ ꯑꯃ ꯂꯩꯔꯦ, ꯑꯦꯠ the money ꯀꯣ, ꯑꯦꯠ the money ATM, ꯑꯗꯨꯒ out of the money OTM ꯀꯣ, ꯏꯟ ꯗ ꯃꯅꯤ ITM꯫ ꯁꯤꯗ ꯑꯩꯈꯣꯏꯅ in the money, out the money ꯀꯣ, ꯁꯤ ꯂꯥꯛꯄ ꯃꯇꯝꯁꯤꯗ ꯍꯥꯏꯔꯤꯕ ꯑꯦꯠ the ꯃꯅꯤꯁꯤ ꯀꯩꯅꯣ, ꯑꯗꯨꯒ OTM ꯍꯥꯏꯁꯤꯅ ꯀꯩꯅꯣ, ITM ꯍꯥꯏꯁꯤꯅ ꯀꯔꯤꯅꯣ, ꯅꯠꯇ꯭ꯔꯥ? ꯁꯤ ꯌꯥꯝꯅ ꯏꯝꯄꯣꯔꯇꯦꯟ ꯑꯣꯏꯀꯣ ꯑꯣꯞꯁꯟꯗꯗꯤ꯫ ꯑꯣꯞꯁꯟꯗ ꯁꯤ ꯌꯥꯝꯅ ꯏꯝꯄꯣꯔꯇꯦꯟ ꯑꯣꯏ, ꯃꯅꯤꯅꯦꯁ ꯑꯣꯐ ꯑꯦꯟ ꯑꯣꯞꯁꯟ ꯀꯣ꯫ ꯍꯥꯏꯔꯤꯕ ꯃꯅꯤꯅꯦꯁꯁꯦ ꯑꯩꯈꯣꯏ ꯈꯪꯕ ꯃꯊꯧ ꯇꯥꯏꯀꯣ꯫ ꯑꯗꯨꯗꯤ ꯑꯩꯈꯣꯏ ꯃꯅꯤꯅꯦꯁꯁꯦ ꯈꯪꯃꯤꯟꯅꯁꯤ꯫ ꯃꯅꯤꯅꯦꯁꯁꯤꯗ ꯑꯩꯈꯣꯏꯅ ꯂꯥꯛꯏꯁꯦ ꯀꯔꯤꯅꯣ ꯍꯥꯏꯔꯒꯗꯤ, ꯐꯥꯔꯁꯇ ꯑꯩꯅ ꯁꯤꯗ ꯂꯩꯔꯤꯕ ꯁ꯭ꯇ꯭ꯔꯥꯏꯛ ꯄ꯭ꯔꯥꯏꯁꯀ ꯅꯤꯐꯇꯤꯒꯤ ꯁ꯭ꯇ꯭ꯔꯥꯏꯛ ꯄ꯭ꯔꯥꯏꯁꯁꯦ ꯁꯤ ꯈꯛꯇꯅꯤ ꯍꯥꯏꯕ ꯂꯩꯇꯦꯀꯣ꯫ ꯅꯤꯐꯇꯤꯒꯤ ꯁ꯭ꯇ꯭ꯔꯥꯏꯛ ꯄ꯭ꯔꯥꯏꯁ ꯃꯌꯥꯝ ꯑꯃ ꯂꯩ꯫ ꯇꯥꯏꯝ ꯇꯨ ꯇꯥꯏꯝ ꯏꯟꯀ꯭ꯔꯤꯁ ꯇꯧꯔꯛꯀꯅꯤ, ꯇꯥꯏꯝ ꯇꯨ ꯇꯥꯏꯝ ꯗꯤꯀ꯭ꯔꯤꯁ ꯇꯧꯔꯛꯀꯅꯤ꯫ ꯍꯥꯏꯗꯤ ꯑꯃꯨꯛꯁꯨ ꯍꯟꯊꯔꯛꯀꯅꯤ, ꯑꯃꯨꯛꯁꯨ ꯍꯟꯒꯠꯀꯅꯤ꯫ ꯀꯗꯥꯏꯗꯅꯣ? ꯃꯥꯔꯀꯦꯠꯀꯤ ꯃꯨꯚꯃꯦꯟꯗꯨꯒꯤ ꯃꯇꯨꯡ ꯏꯟꯅ, ꯃꯥꯔꯀꯦꯠꯅ ꯆꯠꯂꯤꯕ ꯃꯨꯚ ꯇꯧꯔꯤꯕꯗꯨꯒꯤ ꯃꯇꯨꯡ ꯏꯟꯅ꯫ ꯍꯧꯖꯤꯛꯁꯦ ꯅꯤꯐꯇꯤ ꯀꯗꯥꯏꯗ ꯂꯩ? 18,000 ꯃꯌꯥꯗ ꯂꯩ ꯅꯠꯇ꯭ꯔꯥ? ꯑꯗꯨꯗꯤ 18,000ꯒꯤ ꯃꯊꯛ ꯃꯈꯥ ꯍꯧꯖꯤꯛ ꯅꯤꯐꯇꯤꯒꯤ ꯁ꯭ꯇ꯭ꯔꯥꯏꯛ ꯄ꯭ꯔꯥꯏꯁ ꯑꯩꯈꯣꯏꯅ 16,000ꯁꯤ ꯆꯪꯒꯦ ꯍꯣꯠꯅꯕꯗ ꯈꯔ ꯋꯥꯒꯅꯤꯀꯣ꯫ ꯑꯗꯣ 18,000ꯒꯤ ꯃꯅꯥꯛ ꯑꯗꯨꯋꯥꯏꯗ ꯑꯩꯈꯣꯏ ꯐꯪꯒꯅꯤꯀꯣ ꯍꯧꯖꯤꯛ ꯍꯧꯖꯤꯛꯀꯤ ꯑꯣꯏꯅ꯫ ꯑꯣꯀꯦ, ꯑꯗꯣ ꯁꯤꯗ ꯑꯩꯈꯣꯏ ATMꯁꯦ ꯀꯩꯅꯣ ꯌꯦꯡꯉꯁꯤꯕ꯫ ATMꯁꯦ ꯌꯦꯡꯗ꯭ꯔꯤꯉꯩꯗ ꯉꯁꯥꯏ ꯑꯩꯈꯣꯏꯅ ꯁ꯭ꯄꯣꯠ ꯄ꯭ꯔꯥꯏꯁ ꯑꯃ ꯍꯥꯏꯈꯤꯀꯣ ꯁꯤꯗ꯫ ꯁꯤ ꯁ꯭ꯄꯣꯠ ꯄ꯭ꯔꯥꯏꯁꯁꯦ, ꯅꯤꯐꯇꯤꯒꯤ ꯍꯧꯖꯤꯛ ꯍꯧꯖꯤꯛ ꯂꯩꯔꯤꯕ ꯄ꯭ꯔꯥꯏꯁꯇꯣ ꯑꯗꯨ ꯑꯩꯈꯣꯏꯅ ꯁ꯭ꯄꯣꯠ ꯄ꯭ꯔꯥꯏꯁ ꯍꯥꯏꯅ ꯈꯪꯅꯩꯀꯣ꯫ ꯍꯥꯏꯔꯤꯕ ꯁ꯭ꯄꯣꯠ ꯄ꯭ꯔꯥꯏꯁꯁꯦ ꯁꯤꯗ ꯈ꯭ꯋꯥꯏꯗꯒꯤ ꯅꯛꯅꯕ, ꯅꯤꯌꯔꯦꯁ ꯑꯣꯏꯕ, ꯁ꯭ꯄꯣꯠ ꯄ꯭ꯔꯥꯏꯁꯁꯤꯒ ꯈ꯭ꯋꯥꯏꯗꯒꯤ ꯅꯛꯅꯕ ꯁ꯭ꯇ꯭ꯔꯥꯏꯛ ꯄ꯭ꯔꯥꯏꯁꯇꯣ ꯑꯗꯨ ꯑꯩꯈꯣꯏꯅ ATM ꯍꯥꯏꯔ ꯈꯪꯅꯩꯕ, ꯑꯦꯠ the money. ꯌꯥꯅꯤꯀꯣ ꯃꯌꯥꯝ? ꯑꯩ ꯑꯃꯨꯛꯀ ꯔꯤꯄꯤꯠ ꯇꯧꯔꯝꯒꯦ꯫ ꯁ꯭ꯄꯣꯠ ꯄ꯭ꯔꯥꯏꯁꯇꯨꯒ ꯅꯪꯒꯤ ꯑꯟꯗꯔꯂꯥꯏꯟ ꯑꯦꯁꯦꯠꯀꯤ ꯄ꯭ꯔꯥꯏꯁ ꯀꯣ, ꯍꯧꯖꯤꯛ ꯀꯔꯦꯟ ꯃꯥꯔꯀꯦꯠꯀꯤ ꯂꯩꯔꯤꯕ ꯄ꯭ꯔꯥꯏꯁꯇꯣ ꯑꯩꯈꯣꯏꯅ ꯁ꯭ꯄꯣꯠ ꯄ꯭ꯔꯥꯏꯁ ꯍꯥꯏꯔꯦ꯫ ꯍꯥꯏꯔꯤꯕ ꯁ꯭ꯄꯣꯠ ꯄ꯭ꯔꯥꯏꯁꯁꯦ ꯁꯤꯒ ꯈ꯭ꯋꯥꯏꯗꯒꯤ ꯅꯛꯅꯕ ꯁ꯭ꯇ꯭ꯔꯥꯏꯛ ꯄ꯭ꯔꯥꯏꯁ ꯀꯣ, ꯍꯥꯏꯗꯤ ꯍꯧꯖꯤꯛ ꯁ꯭ꯄꯣꯠ ꯄ꯭ꯔꯥꯏꯁꯁꯦ 16,250ꯅꯦ ꯂꯧꯔꯁꯤ꯫ ꯑꯗꯨꯗꯤ 16,250ꯒ ꯈ꯭ꯋꯥꯏꯗꯒꯤ ꯅꯛꯅꯕ ꯑꯩꯒꯤ ꯑꯦꯛꯖꯥꯝꯄꯜꯁꯤꯒꯤ ꯃꯇꯨꯡ ꯏꯟꯅ ꯁ꯭ꯇ꯭ꯔꯥꯏꯛ ꯄ꯭ꯔꯥꯏꯁ ꯀꯔꯝꯕꯅꯣ ꯍꯥꯏꯔꯒꯗꯤ 16,250ꯁꯦ ꯑꯣꯏꯔꯦꯕ ꯀꯣ꯫ ꯀꯩꯒꯨꯝꯕ 16,270 ꯑꯣꯏꯔꯝꯃꯦ ꯈꯜꯂꯁꯤ, ꯑꯗꯨꯁꯨ ꯀꯣ, 16,250ꯗ ꯁ꯭ꯇ꯭ꯔꯥꯏꯛ ꯄ꯭ꯔꯥꯏꯁ ꯑꯣꯏꯒꯅꯤ, ꯃꯥ ꯅꯛꯅꯕ ꯍꯥꯏꯔꯛꯄꯅꯦꯕ ꯀꯣ꯫ ꯑꯗꯨꯒ 16,290 ꯍꯥꯏꯔꯒꯗꯤ ꯁ꯭ꯇ꯭ꯔꯥꯏꯛ ꯄ꯭ꯔꯥꯏꯁ ꯀꯗꯥꯏꯗ ꯑꯣꯏꯔꯅꯤ? 16,300ꯇ ꯑꯦꯠ the money ꯑꯣꯏꯔꯅꯤ ꯀꯣ꯫ ꯑꯗꯨꯅ ꯑꯩꯈꯣꯏꯅ ꯁ꯭ꯄꯣꯠ ꯄ꯭ꯔꯥꯏꯁꯁꯦ ꯌꯥꯝꯅ ꯏꯝꯄꯣꯔꯇꯦꯟ ꯑꯣꯏ꯫ ꯐꯥꯔꯁꯇ ꯑꯩꯈꯣꯏ ꯁ꯭ꯄꯣꯠ ꯄ꯭ꯔꯥꯏꯁ ꯈꯪꯒꯅꯤ, ꯁ꯭ꯄꯣꯠ ꯄ꯭ꯔꯥꯏꯁꯀꯤ ꯃꯇꯨꯡꯗ ꯑꯩꯈꯣꯏ ꯑꯦꯠ the money ꯄꯨꯊꯣꯛꯄ ꯉꯝꯒꯅꯤ ꯀꯣ꯫ ꯑꯩꯈꯣꯏꯅ ꯑꯦꯠ the money ꯄꯨꯊꯣꯛꯀꯦ ꯍꯥꯏꯔꯒꯗꯤ ꯐꯥꯔꯁꯇ ꯁ꯭ꯄꯣꯠ ꯄ꯭ꯔꯥꯏꯁꯁꯦ ꯈꯪꯉꯅꯤꯀꯣ꯫ ꯁ꯭ꯄꯣꯠ ꯄ꯭ꯔꯥꯏꯁꯁꯦ ꯈꯪꯉ ꯃꯇꯨꯡꯗ ꯑꯦꯠ the money ꯄꯨꯊꯣꯛꯑꯦ꯫ ꯑꯣꯀꯦ, ꯑꯦꯠ the money. ꯑꯣꯞꯁꯟꯗꯗꯤ ꯑꯩꯈꯣꯏꯅ ꯀꯣꯜ ꯑꯣꯞꯁꯟ ꯍꯥꯏꯕ ꯑꯃ, ꯄꯨꯠ ꯑꯣꯞꯁꯟ ꯍꯥꯏꯕ ꯑꯃ, ꯑꯅꯤ ꯂꯩ ꯍꯥꯏꯔꯦ꯫ ꯌꯥꯏꯀꯣ? ꯀꯣꯜ ꯑꯣꯞꯁꯟ ꯍꯥꯏꯕ ꯑꯃ, ꯄꯨꯠ ꯑꯣꯞꯁꯟ ꯍꯥꯏꯕ ꯑꯃ꯫ ꯑꯗꯨꯗꯤ ꯀꯣꯜ ꯑꯣꯞꯁꯟ ꯑꯗꯨꯒ ꯄꯨꯠ ꯑꯣꯞꯁꯟ ꯑꯅꯤꯃꯛꯀꯤ ꯑꯦꯠ the money ꯂꯩꯒꯅꯤ꯫ ꯑꯅꯤꯃꯛꯀꯤ ꯑꯦꯠ the ꯃꯅꯤꯁꯦ ꯀꯔꯤꯅꯣ ꯍꯥꯏ ꯀꯥꯟꯗ, 16,250ꯁꯦ ꯃꯥꯒꯤ ꯑꯦꯠ the ꯃꯅꯤꯅꯦꯕ ꯑꯅꯤꯃꯛꯀꯤ꯫ ꯌꯥꯅꯤꯀꯣ? At the money, at the money ꯉꯥꯛꯇꯅꯤ ꯑꯅꯤꯃꯛ ꯀꯩꯅꯣꯁꯦ, 16,250ꯁꯦ꯫ ꯑꯣꯀꯦ, ꯀꯣꯜ ꯑꯣꯞꯁꯟꯗꯁꯨ, ꯀꯣꯜ ꯑꯣꯞꯁꯟ, ꯄꯨꯠ ꯑꯣꯞꯁꯟꯁꯦ ꯑꯩꯈꯣꯏꯅ ꯍꯥꯟꯅ ꯍꯥꯏꯔꯛꯄꯗ ꯗꯤꯐ꯭ꯔꯦꯟ ꯑꯣꯏ ꯍꯥꯏ, ꯄꯨꯔꯥ ꯑꯣꯄꯣꯖꯤꯠꯅꯤ꯫ ꯑꯃꯅ ꯑꯞ ꯇ꯭ꯔꯦꯟꯗ, ꯑꯃꯅ ꯗꯥꯎꯟ ꯇ꯭ꯔꯦꯟꯗ ꯌꯦꯡꯉꯛꯇꯣꯏꯅꯤ꯫ ꯑꯗꯨꯕꯨ ꯉꯁꯥꯏ ꯁꯤꯗ ATMꯗꯗꯤ ꯆꯞ ꯃꯥꯟꯅꯔꯤꯁꯤ ꯀꯩꯅꯣ ꯍꯥꯏꯔꯒꯗꯤ, ꯅꯪꯒꯤ ATM ꯍꯥꯏꯁꯤꯗꯤ ꯀꯔꯤꯅꯣ ꯍꯥꯏꯔꯒꯗꯤ, ꯁꯤꯒꯤ ꯁ꯭ꯄꯣꯠ ꯄ꯭ꯔꯥꯏꯁꯀ ꯈ꯭ꯋꯥꯏꯗꯒꯤ ꯅꯛꯅꯕ ꯁ꯭ꯇ꯭ꯔꯥꯏꯛ ꯄ꯭ꯔꯥꯏꯁꯇꯣ ꯑꯗꯨ ATM ꯑꯣꯏꯗꯣꯏꯅꯦꯕ꯫ ꯌꯥꯏꯀꯣ ꯃꯌꯥꯝ? ꯑꯗꯨꯅ OTMꯒꯤ ꯀꯩꯅꯣꯒꯤꯁꯨ, ꯄꯨꯠ ꯑꯣꯞꯁꯟꯒꯤꯁꯨ, ꯀꯣꯜ ꯑꯣꯞꯁꯟꯒꯤꯁꯨ ꯑꯩꯈꯣꯏꯒꯤ ꯑꯦꯠ the ꯃꯅꯤꯗꯤ ꯆꯞ ꯃꯥꯟꯅꯔꯦ ꯍꯥꯏꯅ ꯂꯧꯔꯁꯤꯀꯣ꯫ ꯑꯣꯀꯦ, ꯑꯗꯣ ꯑꯃꯨꯛ ꯅꯦꯛꯁꯇ ꯑꯩꯈꯣꯏ ꯀꯩꯅꯣꯝ ꯌꯦꯡꯁꯤ, in the money. In the money, in the ꯃꯅꯤꯁꯦ ꯉꯁꯥꯏ ꯀꯔꯤ ꯍꯥꯏꯈ꯭ꯔꯦ? ꯍꯧꯖꯤꯛ ꯍꯧꯖꯤꯛ ꯃꯥꯔꯀꯦꯠꯀꯤ ꯄ꯭ꯔꯥꯏꯁꯁꯦ, ꯍꯧꯖꯤꯛ ꯍꯧꯖꯤꯛ ꯃꯥꯔꯀꯦꯠꯀꯤ ꯄ꯭ꯔꯥꯏꯁ, ꯀꯔꯦꯟ ꯃꯥꯔꯀꯦꯠ ꯄ꯭ꯔꯥꯏꯁ ꯀꯣ, ꯁ꯭ꯄꯣꯠ ꯄ꯭ꯔꯥꯏꯁ, ꯁ꯭ꯄꯣꯠ ꯄ꯭ꯔꯥꯏꯁꯇꯣ ꯑꯩꯈꯣꯏꯒꯤ ꯑꯟꯗꯔꯂꯥꯏꯡ ꯑꯦꯁꯦꯠꯀꯤ ꯄ꯭ꯔꯥꯏꯁꯁꯦ ꯁꯤꯗꯒꯤ ꯒ꯭ꯔꯦꯇꯔ ꯗꯦꯟ ꯑꯣꯏꯕ ꯀꯣ, ꯒ꯭ꯔꯦꯇꯔ ꯗꯦꯟ ꯑꯣꯏꯔꯕ, ꯁꯤꯗꯒꯤ ꯍꯦꯟꯅ ꯆꯥꯎꯕ ꯀꯩꯅꯣ ꯃꯈꯩꯁꯦ ꯑꯩꯈꯣꯏꯒꯤ ꯁ꯭ꯇ꯭ꯔꯥꯏꯛ ꯄ꯭ꯔꯥꯏꯁꯁꯤꯡꯁꯦ ꯄꯨꯠ ꯑꯣꯞꯁꯟꯗ ITM ꯑꯣꯏꯌꯦꯕ꯫ ꯌꯥꯅꯤꯀꯣ? ꯁ꯭ꯄꯣꯠ ꯄ꯭ꯔꯥꯏꯁꯇꯒꯤ ꯍꯦꯟꯅ ꯆꯥꯎꯕ ꯁ꯭ꯇ꯭ꯔꯥꯏꯛ ꯄ꯭ꯔꯥꯏꯁꯁꯤꯡꯁꯦ, ꯁꯤꯁꯦ ꯑꯩꯈꯣꯏꯒꯤ ꯄꯨꯠ ꯑꯣꯞꯁꯟꯗꯅ ITM ꯑꯣꯏ, ꯑꯗꯨꯒ ꯀꯣꯜ ꯑꯣꯞꯁꯟꯗꯅ OTM ꯑꯣꯏꯒꯅꯤꯕ ꯀꯣ꯫ ꯑꯗꯨꯒ ꯑꯃꯨꯛ ꯃꯥꯔꯀꯦꯠꯀꯤ ꯄ꯭ꯔꯥꯏꯁꯁꯦ ꯍꯧꯖꯤꯛ ꯂꯩꯔꯤꯕ ꯁ꯭ꯄꯣꯠ ꯄ꯭ꯔꯥꯏꯁꯁꯤꯗꯒꯤ ꯂꯦꯁ ꯗꯦꯟ ꯑꯣꯏꯕ ꯁ꯭ꯇ꯭ꯔꯥꯏꯛ ꯄ꯭ꯔꯥꯏꯁꯁꯤꯡꯁꯦ ꯀꯣꯜ ꯑꯣꯞꯁꯟꯗꯅ ITM ꯑꯣꯏ, ꯄꯨꯠ ꯑꯣꯞꯁꯟꯗꯅ OTM ꯑꯣꯏ꯫ ꯑꯣꯀꯦ, ꯀꯟꯐ꯭ꯌꯨꯖꯟ ꯀꯩꯝꯇ ꯂꯩꯔꯨꯅꯨꯀꯣ꯫ ꯁꯤꯒꯤ ATM, ITM, OTM ꯁꯤꯒꯤ ꯃꯇꯨꯡ ꯏꯟꯅ ꯅꯪꯒꯤ ꯂꯥꯛꯀꯗꯧꯔꯤꯕ ꯁ꯭ꯇ꯭ꯔꯥꯏꯛ ꯄ꯭ꯔꯥꯏꯁꯀꯤ ꯃꯇꯨꯡ ꯏꯟꯅ ꯁꯦꯝꯃꯛꯀꯗꯧꯔꯤꯕ ꯑꯣꯞꯁꯟꯒꯤ ꯏꯟꯁꯇ꯭ꯔꯨꯃꯦꯟꯗꯣ, ꯑꯗꯨꯒꯤ ꯃꯥꯒꯤ ꯃꯃꯜꯗꯨꯁꯨ ꯈꯦꯠꯅꯔꯛꯑꯦꯕ ꯁꯨꯝ ꯀꯣ꯫ ꯑꯥꯎꯠ ꯗ ꯃꯅꯤ, ꯑꯥꯎꯠ ꯗ ꯃꯅꯤ, ꯁꯤꯁꯦ ꯄꯨꯠ ꯑꯣꯞꯁꯟꯅꯤ꯫ ꯁꯤ ꯄꯨꯠ ꯑꯣꯞꯁꯟꯅꯤ꯫ ꯄꯨꯠ ꯑꯣꯞꯁꯟꯁꯤꯗ, ꯁꯤꯗ OTM ꯀꯣ, OTM ꯂꯣꯝꯁꯤꯗ ꯂꯩꯔꯤꯕ ꯀꯩꯅꯣꯁꯤꯡꯁꯦ, ꯄ꯭ꯔꯥꯏꯁꯁꯦ ꯀꯣ, ꯍꯣꯡꯒꯅꯤ꯫ ꯏꯟ ꯗ ꯃꯅꯤꯗ ꯆꯪꯁꯤꯜꯂꯒ ꯃꯥꯒꯤ ꯄ꯭ꯔꯥꯏꯁꯁꯦ ꯍꯦꯟꯒꯠꯂꯛꯀꯅꯤꯀꯣ꯫ ꯍꯥꯏꯗꯤ ꯑꯥꯎꯠ ꯗ ꯃꯅꯤ ꯂꯣꯝꯗ ꯊꯣꯛꯈ꯭ꯔꯒ ꯄ꯭ꯔꯥꯏꯁꯁꯦ ꯍꯟꯊꯔꯛꯄ, ꯏꯟ ꯗ ꯃꯅꯤꯗꯅ ꯄ꯭ꯔꯥꯏꯁꯁꯦ ꯍꯦꯟꯒꯠꯂꯛꯄ꯫ ꯑꯣꯀꯦ, ꯑꯩ ꯁꯤ ꯌꯥꯔꯦꯅ ꯂꯧꯒꯦ꯫ ꯑꯩ ꯀꯩꯅꯣꯗ ꯑꯃꯨꯛ ꯂꯥꯛꯀꯦ, ꯉꯁꯥꯏꯒꯤ ꯑꯩꯈꯣꯏ ꯀꯩꯅꯣꯗ, ꯁ꯭ꯀ꯭ꯔꯤꯟꯗꯀꯣ꯫ ꯑꯣꯀꯦ, ꯁꯤꯗꯁꯨ ꯌꯦꯡꯕꯤꯔꯣ꯫ ꯉꯁꯥꯏ ꯑꯩꯈꯣꯏꯅ ꯃꯥꯔꯀꯦꯠꯀꯤ ꯄ꯭ꯔꯥꯏꯁꯁꯦ ꯍꯧꯖꯤꯛ ꯁꯤꯗ 14,347ꯅꯤ꯫ ꯑꯗꯨꯗꯤ 14,347 ꯑꯣꯏꯔꯒꯗꯤ ꯁꯤꯗ 14,350, 350ꯁꯦ ꯑꯩꯒꯤ ꯑꯦꯠ the money ꯑꯣꯏꯔꯅꯤ, ꯅꯠꯇ꯭ꯔꯥ? ꯑꯦꯠ the ꯃꯅꯤꯒꯤ ꯄ꯭ꯔꯥꯏꯁ ꯀꯌꯥ ꯑꯣꯏꯔꯦ ꯁꯤꯗ? 108.85 ꯀꯣ꯫ ꯑꯗꯨꯗꯤ 13,000 CE ꯍꯥꯏꯔꯦ꯫ CEꯅꯤ, 13,000ꯅꯤ꯫ ꯃꯥꯔꯀꯦꯠꯀꯤ ꯂꯩꯔꯤꯕ ꯄ꯭ꯔꯥꯏꯁꯇꯒꯤ ꯂꯦꯁ ꯗꯦꯟ ꯑꯣꯏꯔꯦ, ꯅꯠꯇ꯭ꯔꯥ? ꯑꯗꯨꯗꯤ ꯃꯥꯁꯦ ꯀꯔꯤ ꯑꯣꯏꯔꯦ? ꯑꯩꯈꯣꯏꯒꯤ ꯏꯟ ꯗ ꯃꯅꯤ ꯑꯣꯏꯔꯦꯀꯣ꯫ ꯏꯟ ꯗ ꯃꯅꯤ ꯑꯣꯏꯕꯅꯤꯅ ꯃꯥꯒꯤ ꯄ꯭ꯔꯥꯏꯁꯁꯦ ꯁꯨꯃꯥꯏꯅ ꯍꯦꯟꯒꯠꯂꯦꯕ꯫ ꯑꯣꯀꯦ, 14,600 ꯁꯤ, ꯁꯤꯗꯒꯤ ꯍꯦꯟꯅ ꯆꯥꯎꯈ꯭ꯔꯦ, ꯅꯠꯇ꯭ꯔꯥ? ꯁꯤꯗꯒꯤ ꯍꯦꯟꯅ ꯆꯥꯎꯔꯦ꯫ ꯑꯗꯨꯅ ꯃꯥꯒꯤ ꯁꯤꯒꯤ ꯄ꯭ꯔꯥꯏꯁꯁꯦ ꯀꯌꯥ ꯑꯣꯏꯔꯦ? 17 ꯔꯨꯄꯤꯁ꯫ ꯍꯥꯏꯗꯤ ꯃꯥꯁꯦ ꯑꯥꯎꯠ ꯗ ꯃꯅꯤ ꯑꯣꯏꯈ꯭ꯔꯦꯕ ꯀꯣ꯫ ꯍꯥꯏꯕꯗꯤ ꯃꯤꯟꯁ ꯉꯁꯥꯏ ꯑꯩꯈꯣꯏꯅ ꯁꯤꯗ ꯌꯦꯡꯉꯤꯁꯦ ꯀꯩꯅꯣ? ꯁ꯭ꯇ꯭ꯔꯥꯏꯛ ꯄ꯭ꯔꯥꯏꯁꯁꯤꯡꯁꯤꯗ ꯑꯩꯈꯣꯏꯒꯤ ꯀꯩꯅꯣꯁꯤꯡꯁꯦ, ꯃꯅꯤꯅꯦꯁꯁꯤꯒꯤ ꯃꯇꯨꯡ ꯏꯟꯅ in the money, out the money, at the money ꯈꯥꯏꯗꯣꯛꯑꯦ ꯀꯣ꯫ ꯁꯤꯒꯤ ꯂꯩꯔꯤꯕ ꯀꯩꯅꯣꯁꯤꯡꯁꯤꯗ ꯑꯥꯎꯠ ꯗ ꯃꯅꯤꯔꯣꯝꯗ ꯁꯨꯝ ꯆꯠꯈ꯭ꯔꯒ ꯀꯣ, ꯑꯩ ꯀꯣꯜ ꯑꯣꯞꯁꯟꯒꯤ ꯍꯥꯟꯅ ꯌꯦꯡꯁꯤꯀꯣ꯫ ꯑꯥꯎꯠ ꯗ ꯃꯅꯤꯔꯣꯝꯗ ꯁꯨꯝ ꯂꯥꯛꯄ ꯃꯇꯝꯁꯤꯗ ꯃꯥꯒꯤ ꯄ꯭ꯔꯥꯏꯁꯁꯦ ꯀꯩꯗꯧꯋꯦ? ꯁꯨꯝ ꯍꯣꯡꯕ ꯍꯦꯜꯂꯛꯑꯦꯕ, ꯍꯟꯊꯔꯛꯑꯦꯕ ꯀꯣ꯫ ꯏꯟ ꯗ ꯃꯅꯤꯔꯣꯝꯗ ꯁꯨꯝ ꯆꯪꯁꯤꯟꯈ꯭ꯔꯒꯅ 68, 90, 103 ꯑꯦꯛꯖꯥꯝꯄꯜ ꯑꯣꯏꯅ ꯁꯨꯃꯥꯏꯅ ꯆꯠꯂꯦ ꯀꯣ꯫ ꯁꯤꯅ ꯀꯣꯜ ꯑꯣꯞꯁꯟ꯫ ꯑꯗꯨꯒ ꯄꯨꯠ ꯑꯣꯞꯁꯟꯗꯁꯨ ꯁꯦꯝ ꯆꯞ ꯃꯥꯟꯅꯅ ꯀꯣ꯫ ꯆꯞ ꯃꯥꯟꯅꯅ in the money, at the money, ꯀꯣ, ꯑꯥꯎꯠ ꯑꯣꯐ the money, ꯁꯨꯃꯥꯏꯅ ꯃꯥꯒꯤ ꯀꯩꯅꯣꯁꯦ ꯆꯠꯀꯅꯤꯀꯣ꯫ ꯑꯣꯀꯦ, ꯑꯗꯨꯗꯤ ꯍꯧꯖꯤꯛ ꯑꯩꯈꯣꯏꯅ ꯌꯦꯡꯗꯣꯏꯁꯦ ꯀꯩꯅꯣ? ꯑꯩꯈꯣꯏꯅ ꯃꯥꯔꯀꯦꯠꯇ ꯕꯥꯏ ꯁꯦꯜ ꯇꯧꯒꯦ ꯍꯥꯏꯕ ꯃꯇꯝꯗ ꯀꯔꯝꯕ ꯁ꯭ꯇ꯭ꯔꯥꯏꯛ ꯄ꯭ꯔꯥꯏꯁ ꯁꯦꯂꯦꯛ ꯇꯧꯗꯣꯏꯅꯣ ꯍꯥꯏꯕꯀꯣ꯫ ꯀꯔꯝꯕ ꯁ꯭ꯇ꯭ꯔꯥꯏꯛ ꯄ꯭ꯔꯥꯏꯁꯇ ꯁꯦꯂꯦꯛ ꯇꯧꯗꯣꯏꯅꯣ ꯍꯥꯏꯕ ꯀꯣꯏꯁꯟꯁꯦ ꯂꯥꯛꯑꯒꯗꯤ, ꯑꯩꯈꯣꯏꯅ ꯁꯦꯂꯦꯛ ꯇꯧꯒꯗꯧꯔꯤꯕ ꯁ꯭ꯇ꯭ꯔꯥꯏꯛ ꯄ꯭ꯔꯥꯏꯁꯁꯦ ꯉꯁꯥꯏ ꯑꯩꯈꯣꯏꯒꯤ ꯁꯤꯒꯤ ꯑꯦꯠ the ꯃꯅꯤꯁꯦ, ꯁꯤꯒꯤ ꯃꯅꯥꯛ ꯅꯛꯄꯗ ꯈꯟꯕꯤꯌꯨ꯫ ꯑꯦꯠ the ꯃꯅꯤꯗ ꯗꯥꯏꯔꯦꯛ ꯑꯩ ꯇ꯭ꯔꯦꯗ ꯇꯧꯕ ꯌꯥꯏ ꯀꯣ, ꯑꯗꯨꯒ ꯑꯩꯅ ꯄꯩꯁꯥ ꯈꯤꯇꯪꯈꯛ ꯑꯩꯒꯤ ꯕꯖꯦꯠꯀꯤ ꯃꯇꯨꯡ ꯏꯟꯅ ꯌꯦꯡꯉꯒ ꯑꯦꯠ the ꯃꯅꯤꯗꯒꯤ 1, 2 ꯐꯥꯎ ꯊꯣꯛꯑꯒ ꯑꯩ ꯇ꯭ꯔꯦꯗ ꯇꯧꯕ ꯀꯩꯁꯨ ꯀꯥꯏꯗꯦꯀꯣ꯫ ꯑꯗꯨꯒ ꯏꯟ ꯗ ꯃꯅꯤꯔꯣꯝꯗ ꯆꯪꯁꯤꯜꯂꯒ 1, 2 ꯁ꯭ꯋꯥꯏꯐꯥꯎ ꯇ꯭ꯔꯦꯗ ꯇꯧꯕ ꯀꯩꯁꯨ ꯀꯥꯏꯗꯦ ꯀꯣ꯫ ꯑꯗꯨ ꯈ꯭ꯋꯥꯏꯗꯒꯤ ꯕꯦꯁꯇꯤ ꯑꯦꯠ the ꯃꯅꯤꯗ ꯇ꯭ꯔꯦꯗ ꯇꯧꯕꯅ ꯍꯦꯟꯅ ꯅꯨꯡꯉꯥꯏꯒꯅꯤꯀꯣ꯫ ꯄꯩꯁꯥ ꯀꯥ ꯍꯦꯟꯅ ꯃꯥꯒꯤ ꯄ꯭ꯔꯤꯃꯤꯌꯝ ꯌꯥꯝꯅ ꯇꯥꯡꯕ ꯑꯣꯏꯔꯣꯏ, ꯑꯗꯨꯒ ꯀꯩꯅꯣꯁꯨ ꯑꯣꯏꯔꯣꯏ, ꯑꯩꯈꯣꯏꯒꯤ ꯃꯥꯔꯀꯦꯠꯀꯤ ꯃꯨꯞꯁꯨ ꯑꯗꯨꯝ ꯐꯖꯅ ꯆꯠꯀꯅꯤꯀꯣ꯫ ꯑꯣꯀꯦ, ꯁꯨꯃꯥꯏꯅ ꯑꯩꯈꯣꯏ ꯉꯁꯤꯒꯤ ꯀ꯭ꯂꯥꯁꯇ ꯑꯩꯈꯣꯏꯅ ꯌꯦꯡꯉꯤꯁꯦ ꯁ꯭ꯇ꯭ꯔꯥꯏꯛ ꯄ꯭ꯔꯥꯏꯁ ꯀꯣ꯫ ꯁ꯭ꯇ꯭ꯔꯥꯏꯛ ꯄ꯭ꯔꯥꯏꯁ ꯌꯦꯡꯉꯛꯄ ꯃꯇꯝꯁꯤꯗ ꯁ꯭ꯄꯣꯠ ꯄ꯭ꯔꯥꯏꯁ ꯍꯥꯏꯕ ꯑꯃꯁꯨ ꯊꯣꯔꯛꯑꯦ, ꯑꯗꯨꯒ ꯑꯣꯞꯁꯟꯒꯤ ꯄ꯭ꯔꯥꯏꯁ ꯍꯥꯏꯕ ꯑꯃꯁꯨ ꯊꯣꯔꯛꯈ꯭ꯔꯦ, ꯄ꯭ꯔꯤꯃꯤꯌꯝ꯫ ꯑꯣꯞꯁꯟꯒꯤ ꯄ꯭ꯔꯥꯏꯁꯁꯦ ꯑꯩꯈꯣꯏꯅ ꯄ꯭ꯔꯤꯃꯤꯌꯝ ꯍꯥꯏꯔꯒ ꯈꯪꯅꯩꯀꯣ ꯃꯌꯥꯝ꯫ ꯑꯣꯞꯁꯟꯒꯤ ꯄ꯭ꯔꯥꯏꯁꯀ ꯄ꯭ꯔꯤꯃꯤꯌꯝꯒ ꯀꯩꯝꯇ ꯗꯤꯐ꯭ꯔꯦꯟ ꯂꯩꯇꯦ, ꯆꯞ ꯃꯥꯟꯅꯩꯀꯣ꯫ ꯑꯗꯨ ꯑꯩꯈꯣꯏꯅ ꯑꯣꯞꯁꯟ ꯑꯦꯟ the ꯐ꯭ꯌꯨꯆꯔꯁꯀꯤ ꯗꯤꯐꯔꯦꯟꯁ ꯃꯃꯥꯡꯗꯁꯨ ꯌꯦꯡꯈꯔꯦ ꯀꯣ꯫ ꯑꯗꯨ ꯑꯣꯞꯁꯟ ꯑꯦꯟ the ꯐ꯭ꯌꯨꯆꯔꯁꯦ ꯑꯩꯈꯣꯏꯅ ꯁ꯭ꯇꯣꯛꯇ ꯅꯠꯇ꯭ꯔꯒ ꯏꯟꯗꯦꯛꯁꯇ ꯇꯧꯔꯒꯗꯤ ꯀꯃꯥꯏꯅ ꯇꯧꯕ ꯍꯥꯏꯕꯗꯨꯅꯦꯕ ꯂꯥꯛꯏꯁꯦ, ꯅꯠꯇ꯭ꯔꯥ? ꯑꯩꯈꯣꯏꯅ ꯑꯣꯞꯁꯟꯁꯨ, ꯐ꯭ꯌꯨꯆꯔꯁꯨ, ꯑꯣꯞꯁꯟꯗꯁꯨ, ꯀꯩꯅꯣꯗ, ꯁ꯭ꯇꯣꯛꯇꯁꯨ ꯇꯧꯕ ꯌꯥꯏ, ꯏꯟꯗꯦꯛꯁꯇꯁꯨ ꯇꯧꯕ ꯌꯥꯏꯀꯣ꯫ ꯑꯗꯨꯕꯨ ꯗꯤꯐꯔꯦꯟꯗꯤ ꯀꯗꯥꯏꯗꯅꯣ ꯍꯥꯏꯀꯥꯟꯗ, ꯏꯟꯗꯦꯛꯁꯇ ꯑꯩꯅ ꯐ꯭ꯌꯨꯆꯔ ꯇꯧꯔ, ꯀꯩꯅꯣ ꯇꯧ, ꯏꯟꯗꯦꯛꯁꯇ ꯑꯩꯅ ꯑꯣꯞꯁꯟ ꯇꯧꯔꯦ ꯈꯜꯂꯁꯤ, ꯃꯥꯒꯤ ꯑꯦꯛꯁꯄꯥꯏꯔꯤ ꯗꯦꯠꯁꯦ ꯋꯤꯛꯂꯤ ꯑꯦꯛꯁꯄꯥꯏꯔꯤꯗ ꯂꯧꯕ ꯌꯥꯏ, ꯑꯗꯨꯒ ꯃꯟꯊꯂꯤ ꯑꯦꯛꯁꯄꯥꯏꯔꯤꯗꯁꯨ ꯂꯧꯕ ꯌꯥꯏꯕ꯫ ꯑꯗꯨꯒ ꯑꯩꯈꯣꯏꯅ ꯁ꯭ꯇꯣꯛꯇ ꯑꯣꯞꯁꯟ ꯁꯥꯟꯅꯔꯒꯗꯤ, ꯑꯣꯞꯁꯟꯗ ꯇ꯭ꯔꯦꯗ ꯂꯧꯔꯒꯗꯤ ꯀꯣ, ꯃꯥꯒꯤ ꯑꯦꯛꯁꯄꯥꯏꯔꯤꯁꯦ ꯀꯩꯅꯣ ꯈꯛꯇꯅꯤꯀꯣ, ꯃꯟꯊꯂꯤ ꯑꯦꯛꯁꯄꯥꯏꯔ ꯑꯣꯏꯗꯣꯏꯅꯤ ꯀꯣ꯫ ꯑꯗꯨꯒ ꯐ꯭ꯌꯨꯆꯔꯗꯗꯤ ꯋꯤꯛꯂꯤ ꯑꯦꯛꯁꯄꯥꯏꯔꯤ ꯂꯩꯇꯦ, ꯂꯣꯏꯅꯃꯛ ꯃꯟꯊꯂꯤ ꯑꯦꯛꯁꯄꯥꯏꯔꯤ ꯉꯥꯛꯇꯅꯤ ꯀꯣ꯫ ꯑꯣꯀꯦ, ꯑꯗꯣ ꯑꯣꯞꯁꯟ ꯁꯦꯂꯔꯒ ꯑꯣꯞꯁꯟ ꯕꯌꯔꯒ ꯀꯣ, ꯑꯣꯞꯁꯟ ꯁꯦꯂꯔꯒ ꯑꯣꯞꯁꯟ ꯕꯌꯔꯒ ꯀꯔꯝꯕꯅ ꯍꯦꯟꯅ ꯐꯒꯦ ꯍꯥꯏꯕ, ꯀꯔꯝꯕꯅ ꯍꯦꯟꯅ ꯐꯒꯦ ꯍꯥꯏꯕꯒꯤ ꯀꯣꯏꯁꯟꯁꯤꯗ ꯑꯃꯨꯛ ꯌꯦꯡꯁꯤꯕ꯫ ꯁꯤꯒꯤ ꯅꯝꯕꯔ 1 ꯀꯣꯏꯁꯟꯁꯦ ꯌꯦꯡꯁꯤ꯫ ꯅꯝꯕꯔ 1 ꯀꯣꯏꯁꯟꯁꯤꯗ ꯍꯥꯏꯁꯤ ꯀꯩꯅꯣ? ꯑꯦꯁꯦ ꯑꯩꯈꯣꯏ ꯁꯦꯂꯔ ꯑꯃꯅꯦ ꯍꯥꯏꯅ ꯂꯧꯔꯁꯤ꯫ ꯃꯥꯅ 200 ꯀ꯭ꯋꯥꯟꯇꯤꯇꯤꯒꯤ ꯕꯦꯡ ꯅꯤꯐꯇꯤꯗꯀꯣ ꯁꯦꯜ ꯇꯧꯔꯦ꯫ 100 ꯔꯨꯄꯤꯁꯇ, 100 ꯔꯨꯄꯤꯁꯇ ꯁꯦꯜ ꯇꯧꯔꯦ ꯈꯜꯂꯁꯤ ꯀꯣ꯫ 100 ꯔꯨꯄꯤꯁꯇ ꯁꯦꯜ ꯇꯧꯔꯦ꯫ ꯑꯗꯨꯒ ꯑꯗꯨꯗꯤ ꯃꯥꯅ ꯐꯪꯕ ꯌꯥꯕ ꯄ꯭ꯔꯣꯐꯤꯠꯁꯦ ꯀꯌꯥꯐꯥꯎ ꯐꯪꯕ ꯌꯥꯏ? ꯁꯦꯜ ꯇꯧꯕ ꯍꯥꯏꯗꯤ ꯃꯥꯅ 100ꯇ ꯁꯦꯜ ꯇꯧꯔꯝꯕꯁꯦ ꯃꯃꯜꯁꯦ ꯁꯨꯝ ꯍꯟꯊꯔꯛꯑꯒ ꯍꯟꯊꯔꯛꯑꯒ ꯃꯃꯜ ꯍꯟꯊꯔꯤꯕ ꯃꯈꯩꯒꯤ ꯃꯉꯣꯟꯗ ꯄ꯭ꯔꯣꯐꯤꯠ ꯐꯪꯗꯣꯏꯅꯤ ꯅꯠꯇ꯭ꯔꯥ? ꯑꯗꯨꯅ 100ꯇꯒꯤ 0 ꯌꯧꯕ ꯃꯇꯝꯗ ꯃꯥꯅ ꯐꯪꯕ ꯌꯥꯏꯁꯦ ꯂꯨꯄꯥ ꯀꯌꯥꯅꯣ? 100 ꯔꯨꯄꯤꯁꯅꯦꯕ ꯀꯣ꯫ ꯑꯗꯨꯗꯤ ꯃꯥꯒꯤ ꯃꯦꯛꯁꯤꯃꯝ ꯔꯤꯋꯥꯔꯗꯁꯦ 20,000 ꯍꯥꯏꯁꯦ ꯌꯥꯔꯅꯤ꯫ ꯀꯩꯒꯤꯅꯣ ꯍꯥꯏꯀꯥꯟꯗ ꯁꯤꯗ ꯃꯥꯅ 200 ꯁꯦꯜ ꯇꯧꯔꯝꯕꯅꯤ, ꯑꯗꯨꯒ 100 ꯔꯨꯄꯤꯁꯇ ꯁꯦꯜ ꯇꯧꯕꯅꯦꯕ ꯀꯣ꯫ 100 ꯏꯟꯇꯨ ꯀꯣ, 200ꯇꯤ 20,000ꯅꯦꯕ꯫ ꯍꯥꯏꯗꯤ 100 ꯄꯨꯂꯞꯁꯦ ꯃꯥꯅ ꯔꯤꯋꯥꯔꯗ ꯐꯪꯉꯕ ꯃꯇꯝꯗ ꯀꯣ꯫ ꯑꯗꯨꯒ ꯃꯦꯛꯁꯤꯃꯝ ꯔꯤꯁꯛ ꯑꯟꯂꯤꯃꯤꯇꯦꯠ ꯑꯣꯏꯌꯦꯕ꯫ ꯃꯦꯛꯁꯤꯃꯝ ꯔꯤꯁꯛꯁꯦ ꯑꯟꯂꯤꯃꯤꯇꯦꯠ ꯑꯣꯏꯁꯦ ꯀꯣ꯫ ꯁꯤꯅ ꯀꯔꯤꯒꯤꯅꯣ ꯍꯥꯏꯗꯤ ꯉꯁꯥꯏ ꯃꯥꯅ ꯁꯤꯒꯤ ꯑꯣꯞꯁꯟꯁꯦ ꯁꯦꯜ ꯇꯧꯅꯅꯕ ꯍꯣꯠꯅꯔꯛꯄꯗ ꯑꯦꯔꯥꯎꯟ 13 ꯂꯥꯛꯁꯃꯨꯛꯀꯤ ꯆꯥꯡꯁꯦ ꯃꯥꯁꯦ ꯀꯣ, ꯍꯥꯏꯗꯤ ꯗꯤꯄꯣꯖꯤꯠ, ꯑꯩꯈꯣꯏꯅ ꯀꯩꯅꯣꯗ ꯍꯥꯏꯔꯒ ꯗꯤꯄꯣꯖꯤꯠ ꯇꯧꯕꯒꯤ ꯇꯥꯏꯞꯇ ꯍꯥꯏꯇꯥꯔꯦꯅꯦ ꯀꯣ꯫ ꯑꯗꯨꯃꯥꯏꯅ ꯄ꯭ꯔꯤꯃꯤꯌꯝꯁꯦ ꯄꯤꯔꯒ ꯃꯥ ꯁꯦꯜ ꯇꯧꯒꯅꯦꯕ ꯑꯣꯞꯁꯟꯁꯦꯀꯣ꯫ ꯑꯗꯣ ꯃꯥꯅ ꯁꯤꯗ ꯄꯤꯔꯤꯕ 13,000ꯁꯦ, 13,000ꯁꯦ ꯃꯥꯡꯈꯤꯕꯁꯨ ꯌꯥꯏꯕ꯫ ꯑꯁꯤꯅ ꯑꯩꯈꯣꯏꯅ ꯑꯟꯂꯤꯃꯤꯇꯦꯠ ꯍꯥꯏꯕꯅꯤ, ꯑꯟꯂꯤꯃꯤꯇꯦꯠꯃꯛ ꯑꯣꯏꯕꯗꯤ ꯅꯠꯇꯦꯀꯣ꯫ ꯃꯥꯅ ꯁꯦꯜ ꯑꯣꯏꯅ ꯇꯧꯔꯀꯥꯟꯗ ꯄꯤꯔꯤꯕ ꯑꯦꯃꯥꯎꯟꯗꯣ ꯑꯗꯨꯗꯨꯅꯦꯕ ꯃꯥꯡꯗꯣꯏꯁꯦ ꯀꯣ꯫ ꯑꯗꯨꯒ ꯑꯇꯣꯞꯄ ꯑꯃꯗꯅ ꯕꯌꯥꯔꯗ ꯌꯦꯡꯁꯤ ꯀꯣ꯫ ꯕꯌꯥꯔꯗ ꯌꯦꯡꯁꯤ, 200 ꯀ꯭ꯋꯥꯟꯇꯤꯇꯤꯁꯦ 100 ꯔꯨꯄꯤꯁꯇ ꯑꯦ ꯍꯥꯏꯔꯤꯕ ꯕꯌꯥꯔꯁꯤꯅ, ꯑꯦ ꯍꯥꯏꯔꯤꯕ ꯁꯦꯂꯔꯁꯤꯗꯒꯤ ꯂꯩꯔꯦ ꯈꯜꯂꯁꯦꯕ, ꯕꯤ ꯍꯥꯏꯔꯤꯕ ꯕꯌꯥꯔꯁꯤ ꯀꯣ꯫ ꯃꯥꯅ ꯇꯣꯇꯦꯜ ꯏꯟꯚꯦꯁ ꯇꯧꯔꯤꯁꯦ ꯀꯌꯥꯅꯣ? 20,000ꯅꯤ꯫ ꯃꯥꯅ ꯔꯤꯁꯛ ꯂꯧꯔꯤꯁꯦ 20,000 ꯔꯨꯄꯤꯁꯁꯦ ꯁꯤ ꯈꯛꯇꯅꯦꯕ ꯀꯣ꯫ ꯀꯔꯤꯒꯤꯅꯣ ꯍꯥꯏꯔꯒꯗꯤ ꯃꯥꯅ ꯃꯥꯡꯒꯦ ꯍꯥꯏꯅ ꯃꯥꯡꯉꯕꯗ ꯄꯨꯔꯥ ꯃꯥꯅ ꯄꯨꯂꯞ ꯖꯤꯔꯣ ꯇꯥꯈ꯭ꯔꯐꯥꯎꯗ 20,000ꯗꯒꯤ ꯍꯦꯟꯅ ꯃꯥꯡꯉꯣꯏꯕ ꯕꯌꯔꯗ ꯀꯣ꯫ ꯃꯥꯅ ꯄꯨꯂꯞ 20,000ꯁꯦ ꯃꯥꯡꯕ ꯃꯇꯝꯗ ꯁꯤꯒꯤ ꯁꯦꯂꯔꯁꯤꯅ ꯃꯦꯛꯁꯤꯃꯝ ꯔꯤꯋꯥꯔꯗ 20,000ꯁꯦ ꯐꯪꯗꯣꯏꯅꯦꯕ꯫ ꯌꯥꯅꯤꯀꯣ ꯃꯌꯥꯝ? ꯑꯗꯨꯅ ꯕꯌꯔꯗꯗꯤ ꯃꯥꯒꯤ ꯃꯦꯛꯁꯤꯃꯝ ꯀꯩꯅꯣꯁꯦ, ꯔꯤꯁꯛꯁꯦ, ꯃꯦꯛꯁꯤꯃꯝ ꯔꯤꯁꯛꯁꯦ ꯃꯥꯅ ꯏꯟꯚꯦꯁ ꯇꯧꯔꯤꯕ ꯇꯣꯇꯦꯜ ꯏꯟꯚꯦꯁ ꯑꯦꯃꯥꯎꯟꯗꯣ ꯑꯗꯨ ꯈꯛꯇꯅꯦꯕ, ꯍꯥꯏꯗꯤ 20,000ꯗꯣ ꯑꯗꯨ ꯈꯛꯇꯅꯦꯕ ꯑꯩꯈꯣꯏ ꯑꯦꯛꯖꯥꯝꯄꯜꯁꯤꯒꯤ ꯃꯇꯨꯡ ꯏꯟꯅ꯫ ꯑꯗꯨꯒ ꯁꯦꯂꯔꯗꯗꯤ ꯃꯦꯛꯁꯤꯃꯝ ꯔꯤꯁꯛꯁꯦ ꯑꯟꯂꯤꯃꯤꯇꯦꯠ ꯑꯣꯏꯌꯦꯕꯀꯣ꯫ ꯌꯥꯔꯦꯀꯣ? ꯑꯗꯨꯒ ꯃꯦꯛꯁꯤꯃꯝ ꯔꯤꯋꯥꯔꯗ ꯑꯃꯨꯛ ꯌꯦꯡꯁꯤꯕ꯫ ꯃꯦꯛꯁꯤꯃꯝ ꯔꯤꯋꯥꯔꯗꯁꯦ ꯉꯁꯥꯏ ꯁꯦꯂꯔꯗꯗꯤ ꯀꯌꯥ ꯑꯣꯏꯈꯔꯦ? 20,000 ꯑꯣꯏꯈꯔꯦꯕ꯫ ꯃꯦꯛꯁꯤꯃꯝ ꯔꯤꯋꯥꯔꯗꯁꯦ ꯀꯩꯅꯣꯗꯗꯤ 20,000 ꯑꯣꯏꯈꯔꯦ ꯀꯣ꯫ ꯑꯗꯨꯒ ꯁꯤꯗꯗꯤ ꯕꯌꯔꯗꯗꯤ ꯃꯥꯒꯤ ꯄ꯭ꯔꯣꯐꯤꯠꯁꯦ ꯀꯣ, 80,000 ꯑꯣꯏꯔꯛꯄ ꯌꯥꯏ, 60,000 ꯑꯣꯏꯔꯛꯄ ꯌꯥꯏ, 1,000 ꯑꯣꯏꯔꯛꯄꯁꯨ ꯌꯥꯏ꯫ ꯍꯥꯏꯗꯤ ꯃꯥꯒꯤ ꯀꯩꯅꯣꯗꯨꯒꯤ ꯃꯇꯨꯡ ꯏꯟꯅ, ꯃꯨꯚꯃꯦꯟꯗꯨꯒꯤ ꯃꯇꯨꯡ ꯏꯟꯅꯀꯣ꯫ ꯍꯥꯏꯗꯤ ꯍꯧꯖꯤꯛ ꯃꯥꯅ 100 ꯔꯨꯄꯤꯁꯇ ꯂꯩꯔꯒ ꯊꯝꯃꯤꯕ ꯑꯣꯞꯁꯟꯁꯦ ꯀꯣ, ꯃꯥꯏ ꯃꯃꯜꯁꯦ ꯍꯥꯏꯒꯠꯈ꯭ꯔꯒ 400 ꯌꯧꯈ꯭ꯔꯦ ꯈꯜꯂꯣꯕ꯫ ꯕꯦꯡꯛ ꯅꯤꯐꯇꯤꯗꯗꯤ 100 ꯄꯤꯕ ꯑꯃꯅ 400, 500 ꯌꯧꯈꯤꯕꯁꯦ ꯈꯪꯍꯧꯗꯦ, ꯉꯥꯏꯍꯥꯛ ꯈꯛꯇꯅꯤ ꯅꯠꯇ꯭ꯔꯥ? 400 ꯌꯧꯈ꯭ꯔꯦ ꯈꯜꯂꯁꯤ, ꯑꯗꯨꯗꯤ ꯃꯥꯏ ꯄ꯭ꯔꯣꯐꯤꯠꯁꯦ ꯀꯌꯥꯅꯣ? 200 ꯏꯟꯇꯨ 400, ꯉꯁꯥꯏꯒꯤ 80,000 ꯌꯧꯔꯅꯤ꯫ 80,000, ꯉꯁꯥꯏ 80,000ꯁꯤꯗꯩ ꯉꯁꯥꯏꯒꯤ 20ꯒꯤꯗ ꯂꯧꯊꯣꯛꯈ꯭ꯔꯣ, 60,000ꯅꯦꯕ ꯃꯥꯏ ꯄ꯭ꯔꯣꯐꯤꯠꯁꯦ ꯀꯣ꯫ ꯁꯤꯒꯤ 60,000ꯁꯦ ꯀꯗꯥꯏꯗꯒꯤ ꯐꯪꯗꯣꯏꯅꯣꯕ ꯃꯉꯣꯟꯗ? ꯀꯗꯥꯏꯗꯒꯤ ꯐꯪꯗꯣꯏꯅꯣ ꯍꯥꯏ ꯀꯥꯟꯗ, ꯁꯤꯒꯤ ꯁꯦꯂꯔꯁꯤꯒꯤ ꯉꯁꯥꯏ ꯃꯥꯅ ꯁꯦꯂꯔ ꯑꯣꯏꯅ ꯆꯪꯕ ꯃꯇꯝꯗ 13 ꯂꯥꯛꯁ ꯄꯤꯈꯤꯕꯁꯦ, ꯁꯤꯗꯒꯤ ꯐꯪꯗꯣꯏꯅꯦꯕ꯫ ꯍꯥꯏꯗꯤ ꯁꯤꯒꯤ 60,000ꯁꯦ ꯁꯦꯂꯔꯗ ꯂꯣꯁꯅꯦꯕ, ꯁꯦꯂꯔꯗ ꯂꯣꯁꯅꯦ, ꯑꯗꯨꯒ ꯕꯌꯔꯗ ꯄ꯭ꯔꯣꯐꯤꯠꯅꯦꯕ ꯁꯤ 16,000, ꯀꯩꯅꯣꯁꯦ, 60,000ꯁꯦ꯫ ꯌꯥꯅꯤꯀꯣ? ꯑꯗꯨꯗꯤ ꯁꯤꯒꯤ ꯀꯦꯁꯁꯤꯗ ꯑꯩꯈꯣꯏꯅ ꯌꯦꯡꯉꯀꯥꯟꯗ ꯀꯅꯥꯅ ꯍꯦꯟꯅ ꯐꯩ ꯍꯥꯏꯅ ꯈꯜꯂꯤ ꯀꯣ? ꯍꯥꯏꯗꯤ ꯀꯅꯥꯒꯨꯝꯕ ꯈꯔꯅ ꯕꯌꯔꯅ ꯍꯥꯏꯒꯅꯤ, ꯀꯅꯥꯒꯨꯝꯕ ꯈꯔꯅ ꯁꯦꯂꯔꯅ ꯍꯥꯏꯔꯛꯀꯅꯤꯀꯣ꯫ ꯇꯣꯉꯥꯟ ꯇꯣꯉꯥꯟꯂꯤ ꯅꯠꯇ꯭ꯔꯥ? ꯑꯩꯒꯤ ꯑꯩꯒꯤ ꯃꯣꯠꯅꯤ ꯀꯣ꯫ ꯑꯗꯣ ꯁꯤꯗ ꯁꯦꯂꯔꯒꯤꯗ ꯃꯦꯛꯁꯤꯃꯝ ꯔꯤꯁꯛ ꯑꯟꯂꯤꯃꯤꯇꯦꯠ ꯑꯣꯏꯔꯦ, ꯕꯌꯔꯒꯤꯗ ꯃꯦꯛꯁꯤꯃꯝ ꯔꯤꯁꯛꯁꯦ ꯀꯩꯅꯣ? ꯃꯥꯅ ꯏꯟꯚꯦꯁ ꯇꯧꯔꯤꯕ ꯍꯣꯜ ꯑꯦꯃꯥꯎꯟꯗꯣ, ꯑꯦꯟꯇꯥꯌꯔ ꯑꯦꯃꯥꯎꯟꯗꯣ, ꯇꯣꯇꯦꯜ ꯏꯟꯚꯦꯁꯃꯦꯟ ꯇꯧꯈ꯭ꯔꯤꯕ ꯑꯦꯃꯥꯎꯟꯗꯣ ꯑꯗꯨ ꯈꯛꯇꯅꯦꯕ ꯃꯥꯒꯤ ꯔꯤꯁꯛꯁꯦ ꯀꯣ꯫ ꯑꯁꯤꯗꯅ ꯑꯟꯂꯤꯃꯤꯇꯦꯠ ꯑꯣꯏꯕ ꯕꯌꯔꯗꯅ꯫ ꯑꯗꯨꯒ ꯃꯦꯛꯁꯤꯃꯝ ꯔꯤꯋꯥꯔꯗꯇ ꯂꯤꯃꯤꯇꯦꯠ ꯑꯣꯏꯕ ꯁꯦꯂꯔꯒꯤꯗꯀꯣ꯫ ꯑꯣꯀꯦ, ꯑꯗꯨꯒ ꯕꯌꯔꯗꯅ ꯔꯤꯋꯥꯔꯗꯁꯦ ꯑꯟꯂꯤꯃꯤꯇꯦꯠ ꯑꯣꯏꯕ꯫ ꯀꯔꯤꯒꯤꯅꯣ ꯍꯥꯏꯔꯒꯗꯤ ꯉꯁꯥꯏꯒꯤ ꯂꯨꯄꯥ 100 ꯈꯛꯇꯪ ꯄꯤꯔꯝꯕꯁꯦ 400 ꯑꯣꯏꯈꯤꯕ ꯌꯥꯏ, 500 ꯑꯣꯏꯈꯤꯕꯁꯨ ꯌꯥꯏ, 200 ꯑꯣꯏꯈꯤꯕꯁꯨ ꯌꯥꯏ ꯀꯣ꯫ ꯑꯗꯨꯅ ꯁꯤꯒꯤ ꯀꯟꯗꯤꯁꯟꯁꯤꯗ ꯕꯌꯔꯒ ꯁꯦꯂꯔꯒ ꯀꯅꯥꯅ ꯍꯦꯟꯅ ꯐꯕꯅꯣ ꯍꯥꯏꯗꯣ ꯑꯗꯨꯝ ꯈꯜꯂꯁꯤꯀꯣ꯫ ꯑꯣꯀꯦ, ꯃꯈꯥꯗ ꯑꯃꯨꯛ ꯌꯦꯡꯁꯤ꯫ ꯍꯧꯖꯤꯛꯀꯤ ꯔꯤꯖꯟꯗꯨꯅꯤ꯫ ꯕꯌꯔꯒꯤ ꯃꯦꯛꯁꯤꯃꯝ ꯔꯤꯁꯛ ꯂꯤꯃꯤꯇꯦꯠ ꯑꯣꯏ, ꯍꯣꯜ ꯄ꯭ꯔꯤꯃꯤꯌꯝꯗꯣ ꯂꯣꯏꯅ ꯃꯥꯡꯉꯁꯨ ꯌꯥꯏ ꯍꯥꯏꯕꯅꯤ꯫ ꯑꯗꯨꯒ ꯁꯦꯂꯔꯒꯤ ꯃꯦꯛꯁꯤꯃꯝ ꯔꯤꯁꯛ ꯑꯟꯂꯤꯃꯤꯇꯦꯠ ꯑꯣꯏꯀꯣ꯫ ꯑꯗꯨꯒ ꯕꯌꯔꯒꯤ ꯃꯦꯛꯁꯤꯃꯝ ꯔꯤꯋꯥꯔꯗ ꯑꯟꯂꯤꯃꯤꯇꯦꯠ ꯑꯣꯏ꯫ ꯂꯨꯄꯥ 10 ꯄꯤꯕꯗꯨꯅ ꯂꯨꯄꯥ 2 ꯄꯤꯕꯗꯨꯅ ꯂꯨꯄꯥ 100 ꯌꯧꯈꯤꯕꯁꯨ ꯌꯥꯎꯏ, ꯅꯠꯇ꯭ꯔꯥ? ꯁꯦꯂꯔꯒꯤꯗ ꯃꯦꯛꯁꯤꯃꯝ ꯔꯤꯋꯥꯔꯗ ꯂꯤꯃꯤꯇꯦꯠ ꯑꯣꯏ꯫ ꯑꯩꯅ ꯂꯨꯄꯥ 20ꯗ ꯁꯦꯜ ꯇꯧꯔꯒꯗꯤ ꯑꯩꯅ ꯃꯦꯛꯁꯤꯃꯝ ꯑꯩꯒꯤ ꯄ꯭ꯔꯣꯐꯤꯠꯁꯦ ꯂꯨꯄꯥ 20ꯗꯨ ꯈꯛꯇꯪ ꯑꯣꯏꯒꯅꯤ꯫ ꯀꯩꯒꯤꯅꯣ ꯍꯥꯏꯔꯒꯗꯤ 20ꯗ ꯁꯦꯜ ꯇꯧꯈꯤꯕꯗꯨꯅ ꯍꯟꯊꯔꯛꯑꯒ 0 ꯇꯥꯔꯐꯥꯎꯗ ꯑꯩꯉꯣꯟꯗ 20ꯗꯒꯤ ꯍꯦꯟꯅ ꯐꯪꯉꯣꯏꯕꯀꯣ꯫ ꯑꯣꯀꯦ, ꯅꯦꯛꯁꯇ ꯁꯤꯒꯤ ꯄꯣꯏꯟꯁꯦ ꯌꯦꯡꯁꯤ꯫ ꯕꯌꯔꯅ ꯄ꯭ꯔꯣꯐꯤꯠ ꯂꯧꯕ ꯌꯥꯕꯁꯦ ꯀꯔꯝꯕ ꯃꯇꯝꯗꯅꯣꯕ? ꯑꯩꯒꯤ ꯇ꯭ꯔꯦꯟꯗ ꯆꯨꯝꯃꯀꯥꯟꯗ ꯀꯣ, ꯑꯩꯅ ꯑꯞ ꯇ꯭ꯔꯦꯟꯗ ꯑꯦꯟꯇ꯭ꯔꯤ ꯇꯧꯔꯦ ꯈꯜꯂꯁꯤ, ꯑꯞ ꯇ꯭ꯔꯦꯟꯗ ꯀꯣꯜꯗ ꯕꯥꯏ ꯇꯧꯔꯦ ꯈꯜꯂꯁꯤ꯫ ꯑꯩꯅ ꯑꯞ ꯇ꯭ꯔꯦꯟꯗ ꯑꯦꯟꯇ꯭ꯔꯤ ꯇꯧꯔꯒ ꯀꯣꯜꯗ ꯕꯥꯏ ꯇꯧꯔꯒꯗꯤ ꯀꯣ, ꯉꯁꯥꯏꯒꯤ ꯑꯞ ꯇ꯭ꯔꯦꯟꯗ ꯆꯠꯂꯒꯗꯤ ꯑꯩꯒꯤ ꯄ꯭ꯔꯣꯐꯤꯠꯅꯦꯕ ꯀꯣ꯫ ꯑꯞ ꯇ꯭ꯔꯦꯟꯗ ꯆꯠꯂꯒꯗꯤ ꯑꯩꯒꯤ ꯄ꯭ꯔꯣꯐꯤꯠꯅꯤ꯫ ꯗꯥꯎꯟ ꯇ꯭ꯔꯦꯟꯗ ꯂꯥꯛꯑꯒꯗꯤ ꯑꯩ ꯄ꯭ꯔꯣꯐꯤꯠ ꯑꯣꯏꯒꯗ꯭ꯔꯥ? ꯑꯣꯏꯔꯣꯏ, ꯂꯣꯁꯅꯦ꯫ ꯁꯥꯏꯠꯋꯦꯁ ꯆꯠꯈ꯭ꯔꯒꯗꯤ, ꯁꯥꯏꯠꯋꯦꯁ ꯆꯠꯈ꯭ꯔꯒꯁꯨ ꯑꯩꯒꯤ ꯂꯣꯁꯅꯦ ꯀꯣ꯫ ꯑꯣꯞꯁꯟꯒꯤ ꯑꯩꯈꯣꯏꯒꯤ ꯄ꯭ꯔꯤꯃꯤꯌꯝꯁꯦ, ꯄ꯭ꯔꯤꯃꯤꯌꯝ ꯗꯤꯀꯦ ꯇꯧꯕꯀꯣ, ꯑꯩꯈꯣꯏꯒꯤ ꯇꯥꯏꯝ ꯗꯤꯀꯦ ꯇꯧꯕ ꯍꯥꯏꯅ ꯑꯃ ꯂꯩꯔꯤ꯫ ꯀ꯭ꯂꯥꯁ ꯃꯊꯪ ꯃꯊꯪ ꯂꯥꯛꯑꯀꯥꯟꯗ ꯑꯗꯨꯝ ꯈꯪꯉꯛꯈꯤꯅꯤꯀꯣ꯫ ꯇꯥꯏꯝ ꯗꯤꯀꯦ ꯇꯧꯔꯛꯄꯒꯤ ꯃꯇꯨꯡ ꯏꯟꯅ ꯃꯥꯔꯀꯦꯠꯅ ꯁꯥꯏꯠꯋꯦꯁ ꯆꯠꯂꯛꯄ ꯃꯇꯝꯗ ꯄ꯭ꯔꯤꯃꯤꯌꯝꯁꯦ, ꯄ꯭ꯔꯤꯃꯤꯌꯝ ꯆꯥꯕ ꯍꯥꯏꯅꯩ ꯃꯌꯥꯝꯅ ꯃꯩꯇꯩꯂꯣꯟꯗꯀꯣ꯫ ꯄ꯭ꯔꯤꯃꯤꯌꯝ ꯆꯥꯁꯤꯜꯂꯛꯑꯦ꯫ ꯄ꯭ꯔꯤꯃꯤꯌꯝ ꯆꯥꯁꯤꯜꯂꯛꯑꯒꯗꯤ ꯉꯁꯥꯏꯒꯤ ꯑꯩꯅ 20 ꯔꯨꯄꯤꯁꯇ ꯕꯥꯏ ꯇꯧꯕꯗꯣ ꯄ꯭ꯔꯤꯃꯤꯌꯝ ꯁꯨꯝ ꯆꯥꯁꯤꯜꯂꯛꯑꯒ 15 ꯔꯨꯄꯤꯁꯇ ꯄꯤꯔꯦ ꯈꯜꯂꯁꯤ ꯍꯧꯖꯤꯛ ꯀꯣ꯫ ꯑꯗꯨꯗꯤ ꯑꯩꯉꯣꯟꯗ ꯂꯣꯁ ꯑꯣꯏꯁꯦ ꯀꯌꯥꯅꯣ? ꯑꯩ ꯕꯌꯔ ꯑꯣꯏꯔꯒꯗꯤ 5 ꯔꯨꯄꯤꯁꯅꯤ꯫ ꯍꯥꯏꯔꯤꯕ 5 ꯔꯨꯄꯤꯁꯁꯨ ꯀꯅꯥꯅ ꯐꯪꯗꯣꯏꯅꯣ? ꯁꯦꯂꯔꯅ ꯐꯪꯗꯣꯏꯅꯦꯕ ꯀꯣ꯫ ꯑꯗꯨꯅ ꯑꯩꯈꯣꯏꯅ ꯕꯌꯥꯔ ꯑꯣꯏꯅ ꯑꯦꯟꯇ꯭ꯔꯤꯗ ꯆꯪꯕ ꯃꯇꯝꯗ ꯑꯩꯒꯤ ꯄ꯭ꯔꯣꯐꯤꯠꯁꯦ ꯑꯩꯅ ꯑꯞ ꯇ꯭ꯔꯦꯟꯗ ꯆꯪꯉꯒꯗꯤ ꯑꯞ ꯇ꯭ꯔꯦꯟ ꯑꯣꯏꯕ ꯃꯇꯝ ꯈꯛꯇꯪꯗ ꯑꯩꯒꯤ ꯄ꯭ꯔꯣꯐꯤꯠ ꯑꯣꯏꯒꯅꯤ, ꯗꯥꯎꯟ ꯇ꯭ꯔꯦꯟꯗ ꯑꯩ ꯂꯣꯁ ꯑꯣꯏꯒꯅꯤ, ꯑꯦꯟ ꯁꯥꯏꯠꯋꯦꯁꯇꯁꯨ ꯑꯩ ꯂꯣꯁ ꯑꯣꯏꯒꯅꯤ꯫ ꯍꯥꯏꯗꯤ ꯃꯥꯔꯀꯦꯠꯀꯤ ꯂꯩꯔꯤꯕ ꯏꯁꯇ꯭ꯔꯛꯆꯔ ꯑꯍꯨꯝꯁꯦ ꯁꯤꯁꯤꯗ ꯑꯩꯅ ꯆꯪꯉꯤꯕ ꯇ꯭ꯔꯦꯟꯗꯨꯒꯤ ꯃꯇꯨꯡ ꯏꯟꯅ ꯏꯁꯇ꯭ꯔꯛꯆꯔ ꯑꯃꯈꯛꯇꯪꯗ, ꯇ꯭ꯔꯦꯟ ꯑꯃꯈꯛꯇꯪꯗ ꯑꯩ ꯄ꯭ꯔꯣꯐꯤꯠ ꯂꯧꯕ ꯐꯪꯒꯅꯦꯕ꯫ ꯑꯇꯣꯞꯄ ꯇ꯭ꯔꯦꯟ ꯑꯅꯤꯗꯣ ꯑꯗꯨꯗꯤ ꯑꯩꯗꯤ ꯂꯣꯁꯅꯦꯕ ꯀꯣ꯫ ꯍꯥꯏꯔꯤꯕ ꯑꯇꯣꯞꯄ ꯇ꯭ꯔꯦꯟ, ꯑꯩꯅ ꯂꯣꯁ ꯑꯣꯏꯔꯤꯕ ꯇ꯭ꯔꯦꯟ ꯑꯅꯤꯁꯦ ꯁꯦꯂꯔꯒꯤꯗꯤ ꯑꯃꯨꯛ ꯄ꯭ꯔꯣꯐꯤꯠꯅꯦꯕ꯫ ꯌꯥꯏꯀꯣ? ꯉꯁꯥꯏꯒꯤ ꯕꯌꯔꯅ ꯂꯣꯁ ꯑꯣꯏꯔꯤꯕ ꯇ꯭ꯔꯦꯟ ꯑꯅꯤꯗꯣ, ꯗꯥꯎꯟ ꯇ꯭ꯔꯦꯟ ꯑꯦꯟ the side, ꯀꯩꯅꯣꯗ, ꯁꯥꯏꯠꯋꯦꯁ ꯀꯣ, ꯅꯠꯇ꯭ꯔꯒꯅ ꯑꯞ ꯇ꯭ꯔꯦꯟ ꯑꯣꯔ ꯁꯥꯏꯠꯋꯦꯁ, ꯍꯥꯏꯗꯤ ꯃꯥꯅ ꯆꯪꯉꯛꯏꯕ ꯇ꯭ꯔꯦꯟꯗꯨꯒꯤ ꯃꯇꯨꯡ ꯏꯟꯅ ꯑꯩꯅ ꯀꯩꯅꯣꯗ ꯆꯪꯉꯦ ꯈꯜꯂꯁꯤ, ꯄꯨꯠꯇ ꯕꯥꯏ ꯇꯧꯔꯒꯗꯤ ꯗꯥꯎꯟ ꯇ꯭ꯔꯦꯟ ꯑꯣꯏꯗꯣꯏꯅꯤ ꯅꯠꯇ꯭ꯔꯥ ꯃꯥꯔꯀꯦꯠꯁꯦ? ꯑꯩꯅ ꯗꯥꯎꯟ ꯇ꯭ꯔꯦꯟꯗ ꯑꯩ ꯄꯨꯠꯇ ꯕꯥꯏ ꯇꯧꯔꯦ ꯈꯜꯂꯁꯤ꯫ ꯑꯣꯀꯦ, ꯑꯗꯨꯗꯤ ꯀꯣ, ꯑꯗꯨꯗꯤ ꯀꯃꯥꯏꯅ ꯇꯧꯕ? ꯍꯣꯔꯦꯟ ꯑꯩꯒꯤ ꯂꯣꯁꯁꯦ ꯀꯗꯥꯏꯗꯅꯣ? ꯀꯩꯒꯨꯝꯕ ꯍꯥꯏꯗꯤ ꯃꯥꯔꯀꯦꯠꯇꯨꯅ ꯑꯞꯂꯣꯝꯗ ꯆꯠꯈ꯭ꯔꯒꯗꯤ ꯀꯣ, ꯑꯞꯂꯣꯝꯗ ꯆꯠꯈ꯭ꯔꯒꯗꯤ ꯑꯩꯒꯤ ꯂꯣꯁ ꯑꯣꯏꯗꯣꯏꯅꯦꯕ, ꯅꯠꯇ꯭ꯔꯥ? ꯑꯗꯣ ꯑꯩꯅ ꯉꯁꯥꯏꯗꯤ ꯃꯥꯔꯀꯦꯠꯀꯤ ꯂꯩꯔꯤꯕ ꯏꯁꯇ꯭ꯔꯛꯆꯔ ꯑꯍꯨꯝꯁꯦ ꯁꯤꯗ ꯀꯣ, ꯁꯦꯂꯔ ꯑꯣꯏꯔꯒꯗꯤ ꯏꯁꯇ꯭ꯔꯛꯆꯔ ꯑꯅꯤꯗ, ꯇ꯭ꯔꯦꯟ ꯑꯅꯤꯗ ꯑꯩ ꯄ꯭ꯔꯣꯐꯤꯠ ꯐꯪꯉꯦꯕ ꯀꯣ, ꯑꯗꯨꯒ ꯕꯌꯥꯔ ꯑꯣꯏꯔꯒꯅ ꯇ꯭ꯔꯦꯟ ꯑꯅꯤꯗ ꯑꯩ ꯂꯣꯁ ꯑꯣꯏ, ꯇ꯭ꯔꯦꯟ ꯑꯃꯈꯛꯇꯪꯗ ꯑꯩꯒꯤ ꯄ꯭ꯔꯣꯐꯤꯠꯅꯦꯕ꯫ ꯑꯗꯨꯗꯤ ꯍꯥꯏꯔꯤꯕꯁꯤꯒꯤ ꯂꯥꯁꯀꯤ ꯀꯟꯗꯤꯁꯟꯁꯦ ꯁꯤꯗꯗꯤ ꯑꯃꯨꯛ ꯁꯦꯂꯔꯒ ꯕꯌꯥꯔꯒ ꯀꯔꯝꯕꯅ ꯐꯕ? ꯁꯦꯂꯔꯅ ꯐꯩ ꯍꯥꯏꯔꯛꯑꯅꯤ꯫ ꯀꯩꯒꯤꯅꯣ? ꯁꯦꯂꯔꯗꯤ ꯉꯁꯥꯏꯒꯤ ꯑꯩꯅ ꯆꯪꯉꯤꯕ ꯇ꯭ꯔꯦꯟꯗꯨ ꯁꯣꯏꯔꯒ ꯆꯠꯈ꯭ꯔꯒꯁꯨ ꯀꯩꯅꯣꯗꯣ, ꯀꯩꯅꯣ ꯄ꯭ꯔꯣꯐꯤꯠꯅꯤ ꯀꯣ, ꯍꯥꯏꯗꯤ ꯕꯌꯥꯔꯒꯤ ꯇ꯭ꯔꯦꯟꯗꯨ ꯁꯣꯏꯔꯛꯑꯒꯗꯤ ꯑꯩꯉꯣꯟꯗ ꯄ꯭ꯔꯣꯐꯤꯠꯅꯤ, ꯑꯗꯨꯒ ꯃꯥꯔꯀꯦꯠꯇꯨ ꯁꯥꯏꯠꯋꯦꯗ ꯆꯠꯂꯒꯁꯨ ꯑꯩꯒꯤ ꯄ꯭ꯔꯣꯐꯤꯠꯅꯤ ꯀꯣ꯫ ꯑꯗꯨꯒ ꯕꯌꯥꯔꯒꯤ ꯄ꯭ꯔꯣꯐꯤꯠꯇꯤ ꯃꯥꯅ ꯆꯠꯂꯤꯕ ꯇ꯭ꯔꯦꯟꯗꯨ ꯈꯛꯇꯅꯦꯕ ꯀꯣ꯫ ꯁꯤ ꯀꯟꯗꯤꯁꯟꯁꯤꯗꯗꯤ ꯁꯦꯂꯔꯅ ꯐꯩ ꯍꯥꯏꯔꯅꯦꯕ, ꯑꯗꯨꯒ ꯃꯊꯛꯀꯤ ꯀꯟꯗꯤꯁꯟꯁꯤꯗꯗꯤ ꯕꯌꯥꯔꯅ ꯐꯩ ꯍꯥꯏꯔꯅꯤ, ꯅꯠꯇ꯭ꯔꯥ? ꯑꯗꯨꯅ ꯑꯩꯈꯣꯏꯅ ꯑꯣꯞꯁꯟꯗ, ꯑꯣꯞꯁꯟ ꯁꯦꯂꯔꯒ ꯑꯣꯞꯁꯟ ꯕꯌꯥꯔꯒ ꯀꯔꯝꯕꯅ ꯍꯦꯟꯅ ꯐꯩ ꯍꯥꯏꯔꯒꯗꯤ ꯑꯅꯤꯃꯛ ꯐꯩꯀꯣ꯫ ꯑꯣꯞꯁꯟ ꯁꯦꯂꯔꯁꯨ ꯐꯩ, ꯑꯣꯞꯁꯟ ꯕꯌꯥꯔꯁꯨ ꯐꯩ ꯀꯣ꯫ ꯑꯗꯨ ꯑꯩꯒꯤ ꯑꯩꯒꯤ ꯑꯄꯥꯝꯕꯅꯤ ꯀꯣ꯫ ꯍꯥꯏꯗꯤ ꯃꯥꯅ ꯁꯦꯂꯔꯅꯤ, ꯑꯩꯅ ꯕꯌꯥꯔꯅꯤ ꯀꯣ꯫ ꯃꯥꯔꯀꯦꯠꯇꯨꯒꯤ ꯃꯇꯨꯡ ꯏꯟꯅ ꯑꯩꯉꯣꯟꯗ ꯄ꯭ꯔꯣꯐꯤꯠ ꯐꯪꯒꯅꯤ꯫ ꯇꯧꯕꯇꯕꯨ ꯑꯣꯞꯁꯟ ꯕꯌꯥꯔ ꯑꯣꯏꯅ ꯑꯩꯅ, ꯑꯣꯞꯁꯟꯗ ꯑꯩꯅ ꯕꯌꯥꯔ ꯑꯣꯏꯅ ꯆꯪꯉꯒ ꯑꯩꯅ ꯄ꯭ꯔꯣꯐꯤꯠ ꯂꯧꯒꯦ ꯍꯥꯏꯔꯒꯗꯤ ꯀꯔꯝꯕ ꯃꯇꯝꯗ ꯂꯧꯗꯣꯏꯅꯣ ꯍꯥꯏꯔꯒꯗꯤ ꯑꯣꯟꯂꯤ ꯉꯁꯥꯏꯒꯤ ꯑꯩꯈꯣꯏꯒꯤ ꯀꯩꯅꯣꯗ, ꯃꯥꯔꯀꯦꯠꯀꯤ ꯃꯨꯞꯁꯤꯅ ꯌꯥꯝꯅ ꯐꯥꯁ ꯑꯣꯏꯅ ꯑꯞꯇ ꯆꯠꯄ ꯀꯣ, ꯅꯠꯇ꯭ꯔꯒ ꯗꯥꯎꯟꯗ ꯆꯠꯄ ꯃꯇꯝ ꯈꯛꯇꯪꯗ ꯑꯩ ꯄ꯭ꯔꯣꯐꯤꯠ ꯂꯧꯕ ꯉꯝꯒꯅꯤꯀꯣ ꯑꯣꯞꯁꯟꯗꯒꯤ꯫ ꯑꯗꯨ ꯅꯠꯇꯕ ꯑꯇꯩ ꯃꯇꯝꯗ ꯑꯩ ꯑꯣꯞꯁꯟꯗ ꯄ꯭ꯔꯣꯐꯤꯠ ꯂꯧꯕ ꯉꯝꯃꯣꯏ ꯀꯣ, ꯕꯌꯥꯔ ꯑꯣꯏꯅ ꯆꯪꯉꯀꯥꯟꯗ꯫ ꯁꯦꯂꯔ ꯑꯣꯏꯅ ꯆꯪꯉꯒꯗꯤ ꯃꯥꯔꯀꯦꯠꯁꯦ ꯑꯩꯈꯣꯏꯒꯤ ꯁꯥꯏꯠꯋꯦꯁ ꯆꯠꯀꯦꯔꯥ, ꯑꯞ ꯇ꯭ꯔꯦꯟ ꯑꯣꯏꯒꯦꯔꯥ, ꯗꯥꯎꯟ ꯇ꯭ꯔꯦꯟ ꯑꯣꯏꯒꯦꯔꯥ, ꯑꯩꯅ ꯆꯪꯉꯤꯕ ꯂꯥꯏꯟꯗꯨ ꯆꯨꯝꯃꯒꯗꯤ ꯀꯣ, ꯁꯥꯏꯠꯋꯦꯗꯁꯨ ꯑꯩ ꯁꯥꯏꯠꯋꯦꯁ ꯌꯥꯎꯔꯒ ꯑꯩ ꯄ꯭ꯔꯣꯐꯤꯠ ꯑꯗꯨꯝ ꯂꯧꯒꯅꯦꯕ꯫ ꯕꯌꯥꯔ ꯑꯣꯏꯅ ꯆꯪꯉꯒꯗꯤ ꯁꯥꯏꯠꯋꯦꯁꯇꯁꯨ ꯑꯩ ꯃꯥꯡꯒꯅꯤ, ꯑꯩꯅ ꯆꯪꯉꯤꯕ ꯇ꯭ꯔꯦꯟꯗꯨꯒꯤ ꯑꯣꯄꯣꯖꯤꯠꯇ ꯂꯥꯛꯑꯒꯁꯨ ꯑꯩ ꯃꯥꯡꯒꯅꯤ꯫ ꯌꯥꯅꯤꯀꯣ? ꯑꯣꯀꯦ, ꯑꯗꯣ ꯉꯁꯤꯒꯤꯗꯤ ꯁ꯭ꯋꯥꯏꯗ ꯂꯣꯏꯁꯤꯜꯂꯁꯤ ꯀꯣ, ꯑꯗꯨꯒ ꯍꯌꯦꯡ ꯑꯃꯨꯛꯀ ꯑꯃꯨꯛ ꯃꯈꯥ ꯇꯥꯁꯤ꯫ ꯑꯗꯣ ꯍꯧꯖꯤꯛꯀꯤ ꯑꯩꯈꯣꯏꯅ ꯇꯧꯔꯤꯕ ꯁꯤꯒꯤ ꯀ꯭ꯂꯥꯁꯁꯦ, ꯑꯗꯣ ꯍꯧꯖꯤꯛ ꯑꯗꯨꯝ ꯑꯩꯈꯣꯏ 8:30 ꯁ꯭ꯋꯥꯏꯗꯒꯤ ꯗꯤꯁꯀꯁꯟ ꯇꯧꯃꯤꯟꯅꯁꯤ꯫ ꯌꯥꯝꯅ ꯏꯝꯄꯣꯔꯇꯦꯟ ꯑꯣꯏꯕ ꯀ꯭ꯂꯥꯁꯅꯤ꯫ ꯀꯅꯥꯒꯨꯝꯕ ꯁꯤꯒꯤ ꯃꯇꯥꯡꯗ ꯀꯣ, ꯀꯣꯏꯁꯟ ꯂꯩꯕ, ꯍꯪꯅꯤꯡꯕ, ꯗꯤꯁꯀꯁꯟ ꯇꯧꯅꯤꯡꯕ ꯀꯣ, ꯄꯨꯟꯅ ꯇꯧꯃꯤꯟꯅꯁꯤ꯫ Thank you.